ꯈꯨꯔꯨꯝꯖꯔꯤ꯫ ꯏꯂꯤꯠ ꯇꯤꯚꯤꯒꯤ ꯁ꯭ꯄꯦꯁꯦꯜ ꯇꯣꯛꯇ ꯃꯌꯥꯝꯕꯨ ꯇꯔꯥꯝꯅ ꯑꯣꯛꯆꯔꯤ꯫ ꯃꯔꯨꯑꯣꯏꯅ ꯉꯁꯤꯒꯤ ꯁ꯭ꯄꯦꯁꯦꯜ ꯇꯣꯛꯇ ꯃꯌꯥꯝꯗ ꯑꯩꯈꯣꯏꯅ ꯎꯅꯖꯔꯒ ꯈꯨꯗꯣꯜ ꯇꯝꯖꯒꯗꯧꯔꯤꯕꯁꯤ ꯑꯗꯨꯝꯕ ꯃꯅꯤꯄꯨꯔꯒꯤ ꯑꯗꯨꯝꯕ ꯅꯦꯁꯅꯦꯜ ꯄꯣꯂꯤꯇꯤꯀꯦꯜ ꯄꯥꯔꯇꯤ ꯑꯃ ꯑꯣꯏꯔꯤꯕ ꯁꯤꯕ ꯁꯦꯅꯥꯒꯤ ꯃꯅꯤꯄꯨꯔꯒꯤ ꯄ꯭ꯔꯁꯤꯗꯦꯟꯠ ꯑꯣꯏꯔꯤꯕ ꯇꯥꯃꯣ ꯇꯣꯝꯕꯤꯅꯤ꯫ ꯇꯥꯃꯣ ꯇꯣꯝꯕꯤꯅ ꯍꯧꯖꯤꯛ ꯂꯩꯔꯤꯕ ꯃꯅꯤꯄꯨꯔꯒꯤ ꯏꯁꯨꯁꯤꯗ ꯀꯔꯤ ꯁ꯭ꯇꯦꯟ ꯂꯩꯕ, ꯄꯥꯔꯇꯤꯒꯤ ꯑꯣꯏꯕ ꯀꯔꯤ ꯁ꯭ꯇꯦꯟ ꯂꯩꯕ, ꯍꯧꯖꯤꯛ ꯂꯩꯔꯤꯕ ꯁꯤꯆꯨꯋꯦꯁꯟꯁꯤꯗ ꯀꯔꯤ ꯍꯥꯏꯅꯤꯡꯕ ꯍꯥꯏꯕꯗꯨ ꯃꯌꯥꯝꯗ ꯄꯥꯎꯗꯝꯖꯒꯦ꯫ ꯑꯍꯥꯟꯕꯗ ꯇꯥꯃꯣ ꯇꯔꯥꯝꯅ ꯑꯣꯛꯆꯔꯤ꯫ ꯃꯔꯨꯑꯣꯏꯅ ꯃꯅꯤꯄꯨꯔꯒꯤ ꯍꯧꯖꯤꯛ ꯂꯩꯔꯤꯕ ꯏꯁꯨ ꯍꯧꯈꯤꯕ ꯃꯦ 3ꯗꯒꯤ ꯉꯁꯤ ꯅꯨꯃꯤꯠ 92ꯅꯤ ꯁꯨꯔꯦ꯫ ꯁꯤꯐꯧꯗ ꯂꯩꯔꯤꯕ ꯁ꯭ꯇꯦꯟꯁꯤꯗ ꯁ꯭ꯇꯦꯠ ꯁꯔꯀꯥꯔ ꯑꯦꯖ ꯋꯦꯜ ꯑꯦꯖ ꯁꯦꯟꯇ꯭ꯔꯦꯜ ꯒꯣꯚꯔꯟꯃꯦꯟꯠꯀꯤ ꯁ꯭ꯇꯦꯟꯁꯤꯗ ꯁꯤꯕ ꯁꯦꯅꯥꯅ ꯀꯔꯤ ꯍꯥꯏꯕꯤꯅꯤꯡꯕ ꯂꯩ? ꯌꯦꯡꯕꯤꯔꯤꯕ ꯄꯨꯝꯅꯃꯛꯄꯨ ꯁꯤꯕ ꯁꯦꯅꯥꯒꯤ ꯃꯥꯏꯀꯩꯗꯒꯤ, ꯏꯁꯥꯒꯤ ꯃꯥꯏꯀꯩꯗꯒꯤ ꯄꯨꯝꯅꯃꯛꯄꯨ ꯈꯨꯔꯨꯝꯖꯔꯤ꯫ ꯂꯣꯏꯅ ꯂꯣꯏꯅꯅ ꯍꯧꯖꯤꯛꯀꯤ ꯀꯝꯃꯨꯅꯦꯜ ꯔꯥꯏꯑꯣꯠꯁꯤꯗ ꯂꯩꯈꯤꯗ꯭ꯔꯕ ꯏꯆꯜ ꯏꯆꯦ, ꯃꯔꯨꯞ ꯃꯄꯥꯡ, ꯏꯃꯥ ꯏꯕꯦꯟ, ꯑꯗꯨꯒ ꯇꯣꯉꯥꯟ ꯇꯣꯉꯥꯟꯕ ꯃꯐꯝꯗ ꯍꯥꯏꯗꯣꯛꯄ ꯌꯥꯗꯕ ꯔꯦꯞ ꯇꯧꯕꯤꯈ꯭ꯔꯕ ꯏꯆꯦ ꯏꯆꯜꯁꯤꯡꯒꯤ ꯑꯋꯥꯕ ꯁꯔꯨꯛ ꯑꯃꯗꯤ ꯃꯣꯏꯒꯤ ꯅꯨꯡꯉꯥꯏꯇꯕ ꯁꯔꯨꯛ ꯑꯗꯨ ꯄꯥꯔꯇꯤꯅ ꯑꯃꯗꯤ ꯑꯩ ꯏꯁꯥꯅ ꯃꯗꯨꯒꯤ ꯅꯨꯡꯉꯥꯏꯇꯕ ꯑꯗꯨ ꯁꯔꯨꯛ ꯌꯥꯖꯔꯤ꯫ ꯂꯣꯏꯅ ꯂꯣꯏꯅꯅ ꯍꯧꯖꯤꯛ ꯑꯩꯈꯣꯏꯒꯤ ꯃꯅꯤꯄꯨꯔꯗ ꯊꯣꯛꯏꯕ ꯋꯥꯊꯣꯛ ꯑꯁꯤ, ꯃꯁꯤ ꯑꯩꯈꯣꯏ ꯏꯍꯥꯟ ꯍꯥꯟꯕꯗ ꯑꯩꯈꯣꯏ ꯃꯩꯇꯩꯁꯤ ꯂꯤꯡꯖꯦꯜ ꯃꯥꯟꯅꯕ ꯈꯔ ꯋꯥꯠꯈ꯭ꯔꯦ꯫ ꯂꯣꯟꯅ ꯇꯥꯔꯛꯄ ꯂꯥꯟꯁꯤ ꯑꯩꯈꯣꯏ ꯈꯪꯍꯧꯗ꯭ꯔꯦ꯫ ꯃꯈꯣꯏꯒꯤ ꯁꯦꯝ ꯁꯥꯕ ꯄꯨꯝꯅꯃꯛ ꯂꯣꯏꯔꯒ ꯃꯦꯒꯤ ꯇꯥꯡ 3ꯗ ꯃꯣꯏꯒꯤ ꯁꯣꯂꯤꯗꯦꯔꯤꯇꯤ ꯔꯦꯂꯤꯁꯤ, ꯆꯠꯂꯤꯕ ꯔꯦꯂꯤ ꯑꯁꯤ ꯑꯩꯈꯣꯏꯒꯤ ꯁꯦꯗꯨꯜ ꯇ꯭ꯔꯥꯏꯕ ꯑꯣꯟꯕ ꯌꯥꯅꯤꯡꯗꯕꯒꯤ ꯔꯦꯂꯤꯗ ꯆꯠꯄꯅꯤ꯫ ꯑꯗꯨꯒ ꯃꯗꯨꯒꯤ ꯔꯦꯂꯤ ꯑꯗꯨ ꯆꯠꯄ ꯂꯣꯏꯔꯒ ꯅꯨꯡꯊꯤꯟꯒꯤ ꯄꯨꯡ 4ꯒ ꯃꯤꯅꯤꯠ 15ꯃꯨꯛ ꯆꯠꯄ ꯑꯗꯨꯋꯥꯏꯗꯒꯤ ꯃꯈꯣꯏꯅ ꯃꯗꯨꯒꯤ ꯔꯦꯂꯤ ꯑꯗꯨꯗ ꯆꯠꯄ ꯌꯥꯎꯕ ꯃꯤꯑꯣꯏꯁꯤꯡ ꯑꯗꯨꯒ ꯂꯣꯏꯅꯅ ꯇꯣꯉꯥꯟ ꯇꯣꯉꯥꯟꯕ ꯁꯔꯀꯜꯗꯒꯤ ꯂꯥꯛꯄ, ꯇꯥꯇꯥ ꯁꯛꯇꯤꯃꯥꯟꯗ ꯂꯥꯛꯄ ꯃꯤꯑꯣꯏ ꯈꯔꯅ ꯃꯩꯇꯩ ꯈꯨꯟ ꯆꯨꯔꯆꯥꯟꯄꯨꯔꯗ ꯇꯥꯔꯤꯕꯗꯨ ꯃꯩ ꯊꯥꯔꯛꯄꯅꯦ꯫ ꯀꯔꯤꯒꯨꯝꯕ ꯑꯗꯨꯃꯥꯏꯅ ꯇꯧꯅꯦꯅ ꯈꯪꯉꯝꯕ ꯇꯥꯔꯒꯗꯤ ꯃꯐꯝ ꯑꯗꯨꯗ ꯂꯩꯔꯤꯕ ꯃꯩꯇꯩ ꯈꯨꯟꯁꯨ ꯆꯦꯛꯁꯤꯟ ꯊꯧꯔꯥꯡ ꯂꯧꯔꯒ ꯊꯦꯡꯅꯔꯝꯕ ꯌꯥꯕꯅꯦꯕ, ꯆꯦꯜꯂꯝꯗꯕ ꯌꯥꯕꯅꯦꯕ꯫ ꯑꯗꯨꯕꯨ ꯃꯈꯣꯏꯒꯤ ꯄ꯭ꯔꯤ ꯄ꯭ꯂꯥꯟꯗꯨ ꯃꯩꯇꯩꯁꯤꯡꯗꯨꯅ ꯈꯪꯍꯧꯗꯕ꯫ ꯑꯗꯨꯒ ꯍꯧꯖꯤꯛ ꯂꯩꯔꯤꯕ ꯑꯩꯈꯣꯏꯒꯤ, ꯃꯣꯏꯅ ꯃꯦꯒꯤ ꯇꯥꯡ 3ꯗ ꯃꯗꯨꯒꯤ ꯁꯣꯂꯤꯗꯔꯤꯇꯤ ꯔꯦꯂꯤꯁꯤ ꯆꯠꯇ꯭ꯔꯤꯉꯩꯗ, ꯃꯗꯨꯒꯤ ꯅꯨꯃꯤꯠ 15ꯅꯤꯃꯨꯛꯀꯤ ꯃꯃꯥꯡꯗ ꯃꯈꯣꯏꯒꯤ ꯃꯤꯐꯝ ꯑꯃ ꯄꯥꯡꯊꯣꯛꯑꯒ, ꯃꯗꯨꯗ ꯃꯤꯐꯝ ꯑꯃ ꯄꯥꯡꯊꯣꯛꯄꯗꯨꯗ ꯇꯥꯈꯤꯕ ꯔꯤꯖꯣꯂꯨꯁꯟ, ꯔꯥꯏ ꯑꯗꯨ ꯃꯣꯔꯦ, ꯀꯥꯡꯄꯣꯛꯄꯤ, ꯑꯗꯨꯒ ꯀꯥꯡꯆꯨꯞ, ꯑꯗꯨꯒ ꯑꯩꯈꯣꯏꯒꯤ ꯂꯥꯡꯒꯣꯜ, ꯑꯗꯨꯒ ꯃꯅꯤꯄꯨꯔꯗ ꯄꯦꯔꯤꯐꯦꯔꯤꯗ ꯂꯩꯔꯤꯕ ꯀꯨꯀꯤꯁꯀꯤ ꯑꯩꯈꯣꯏꯒꯤ ꯚꯤꯂꯦꯖ ꯃꯌꯥꯝꯁꯤꯡꯁꯤ, ꯚꯤꯂꯦꯖ ꯃꯣꯏꯒꯤ ꯑꯊꯣꯔꯤꯇꯤꯁꯤꯡꯗ ꯄꯥꯎ ꯄꯤꯔꯒ ꯃꯣꯏꯁꯤ ꯑꯦꯂꯥꯔꯠ ꯑꯣꯏꯅ ꯂꯩꯔꯕ ꯃꯇꯨꯡꯗ, ꯃꯈꯣꯏꯅ ꯃꯗꯨꯒꯤꯗꯨ ꯄ꯭ꯔꯤ ꯄ꯭ꯂꯥꯟ ꯇꯧꯔ ꯃꯇꯨꯡꯗ ꯇꯧꯔꯛꯄꯅꯤꯅ, ꯑꯩꯈꯣꯏ ꯃꯥꯏꯊꯤꯕ ꯅꯪꯕꯒꯤ ꯋꯥꯅꯤ꯫ ꯃꯩꯇꯩ ꯃꯥꯏꯊꯤꯅꯤꯡꯉꯥꯏ ꯂꯝꯕꯤ ꯑꯃꯠꯇꯗ ꯃꯥꯏꯊꯤꯅꯤꯡꯉꯥꯏ ꯂꯝꯕꯤ ꯂꯩꯇꯦ꯫ ꯍꯧꯖꯤꯛꯁꯨꯅꯤ, ꯑꯩꯈꯣꯏ ꯃꯇꯝ ꯁꯥꯡꯅ ꯃꯈꯣꯏꯅ ꯇꯧꯔꯛꯄ ꯂꯥꯟꯁꯤ ꯑꯩꯈꯣꯏ ꯉꯥꯛꯊꯣꯛꯇꯨꯅ ꯂꯥꯛꯄꯅꯤ, ꯗꯤꯐꯦꯟꯁ ꯇꯧꯕꯅꯤ꯫ ꯑꯩꯈꯣꯏ ꯃꯣꯏꯒ ꯂꯥꯟ ꯁꯣꯛꯅꯕꯒꯤ ꯋꯥꯐꯝ ꯂꯩꯇꯦ꯫ ꯒ꯭ꯌꯥꯟ ꯇꯥꯔꯛꯄ, ꯏꯆꯤꯟ ꯏꯅꯥꯎ ꯑꯃ ꯑꯣꯏꯕꯒꯤ ꯅꯨꯡꯁꯤꯅꯕꯒꯤ ꯂꯝꯕꯤꯗ ꯂꯥꯛꯀꯗ꯭ꯔꯥ ꯍꯥꯏꯅ ꯑꯩꯈꯣꯏ ꯈꯟꯕꯗꯣ, ꯑꯗꯨꯒꯤ ꯋꯥꯡꯃꯗ ꯉꯁꯤꯗꯤ ꯃꯗꯨꯒꯤ ꯊꯥꯖꯕꯒꯤ ꯋꯥꯡꯃꯗ ꯃꯈꯣꯏꯅ ꯑꯩꯈꯣꯏꯒꯤ ꯇꯣꯉꯥꯟ ꯇꯣꯉꯥꯟꯕ ꯃꯐꯝꯗ ꯌꯨꯝ ꯃꯩ ꯊꯥꯕ, ꯑꯗꯨꯒ ꯃꯐꯝꯗꯨꯗ ꯌꯨꯝ ꯃꯩ ꯊꯥꯍꯧꯗꯕꯁꯤꯡꯗꯨꯒꯤ ꯑꯩꯈꯣꯏꯒꯤ ꯄꯣꯠ ꯆꯩ ꯃꯌꯥꯝ ꯍꯨꯕ, ꯑꯗꯨꯒ ꯃꯄꯥꯟꯗꯒꯤ ꯂꯥꯛꯏꯕ ꯑꯦꯗꯤꯁꯅꯦꯜ ꯁ꯭ꯇꯦꯠ ꯐꯣꯔꯁꯦꯁꯁꯤꯒꯤ ꯃꯊꯛꯇ ꯂꯥꯛꯏꯕ ꯁꯦꯟꯇ꯭ꯔꯦꯜ ꯐꯣꯔꯁꯦꯁꯁꯤꯡꯁꯤꯒꯤ 60,000 ꯑꯃꯨꯛ ꯍꯦꯟꯅ ꯂꯥꯛꯏꯕꯁꯤ, ꯃꯁꯤꯅ ꯑꯩꯈꯣꯏꯒꯤ ꯄ꯭ꯔꯦꯁ ꯃꯦꯗꯤꯌꯥ ꯐꯨꯕ, ꯑꯗꯨꯒ ꯗꯨꯀꯥꯟ ꯃꯩ ꯊꯥꯕ ꯀꯣ, ꯑꯗꯨꯒ ꯈꯠꯅꯔꯤꯕꯁꯤ ꯑꯩꯈꯣꯏꯒꯤ ꯀꯨꯀꯤ ꯃꯩꯇꯩꯁꯤ ꯏꯆꯤꯜ ꯏꯅꯥꯎꯗꯧꯅ ꯂꯩꯔꯛꯄꯅꯤ, ꯂꯩꯔꯤꯕꯅꯤ꯫ ꯑꯗꯨ ꯁꯤꯒꯤ ꯃꯔꯛꯁꯤꯗ ꯅꯨꯡꯁꯤꯅ ꯑꯅꯤꯃꯛꯀꯤ ꯃꯌꯥꯏꯗ ꯅ꯭ꯌꯨꯇ꯭ꯔꯦꯜ ꯑꯣꯏꯅ, "ꯅꯪ ꯑꯗꯨꯃꯥꯏꯅ ꯇꯧꯕ ꯐꯠꯇꯦ, ꯅꯍꯥꯛ ꯑꯗꯨꯃꯥꯏꯅ ꯇꯧꯕ ꯐꯠꯇꯦ, ꯃꯤꯒꯤ ꯌꯨꯝ ꯃꯩ ꯊꯥꯒꯅꯨ, ꯑꯗꯨꯒ ꯅꯪꯅ ꯃꯤ ꯍꯥꯠꯀꯅꯨ" ꯍꯥꯏꯕ ꯄꯣꯠꯂꯣꯝꯗ ꯅꯠꯇꯕ, ꯃꯣꯏꯅ ꯍꯧꯖꯤꯛꯀꯤ ꯂꯩꯔꯤꯕ ꯀꯨꯀꯤꯁꯤꯡꯁꯤꯗ ꯍꯦꯛꯇ ꯐꯣꯡꯅ ꯀꯨꯀꯤꯁꯤꯡꯒꯤ ꯃꯣꯏꯅ ꯃꯤꯆꯪ ꯆꯪꯕꯁꯦ, ꯃꯁꯤ ꯑꯩꯈꯣꯏꯒꯤ ꯑꯣꯅꯔꯦꯕꯜ CM ꯃꯍꯥꯔꯥꯁꯇ꯭ꯔꯒꯤ ꯑꯦꯛꯅꯥꯊ ꯁꯤꯟꯗꯦꯗ ꯍꯛꯊꯦꯡꯅꯅ ꯃꯦꯃꯣꯔꯦꯟꯗꯝ ꯄꯤꯔꯒ ꯑꯩ ꯄꯥꯎꯗꯝꯃꯦ꯫ ꯑꯗꯣ ꯂꯣꯏꯅꯅ ꯑꯩꯈꯣꯏꯒꯤ ꯇꯣꯉꯥꯟ ꯇꯣꯉꯥꯟꯕ ꯑꯩꯈꯣꯏꯒꯤ MP 15 ꯁꯤꯕ ꯁꯦꯅꯥꯒꯤ ꯅꯍꯥꯟꯁꯤ ꯑꯣꯅꯔꯦꯕꯜ ꯌꯨꯅꯤꯌꯟ ꯍꯣꯝ ꯃꯤꯅꯤꯁꯇꯔ ꯑꯃꯤꯠ ꯁꯥꯍ ꯎꯅꯔꯒ ꯑꯩꯅ ꯄꯤꯖꯔꯤꯕ ꯃꯦꯃꯣꯔꯦꯟꯗꯝꯗꯣ, ꯑꯩꯅ ꯄꯤꯖꯔꯤꯕ ꯃꯦꯃꯣꯔꯦꯟꯗꯝꯁꯤ ꯑꯃꯤꯠ ꯁꯥꯍ ꯃꯁꯥꯃꯛꯇ ꯄꯤꯔꯒ, ꯑꯃꯤꯠ ꯁꯥꯍ ꯃꯁꯥꯃꯛꯇ ꯄꯤꯔꯒ ꯍꯥꯏꯔꯤꯕ ꯃꯅꯤꯄꯨꯔꯒꯤ ꯊꯣꯛꯏꯕ ꯋꯥꯊꯣꯛ ꯂꯥꯟꯊꯣꯛ ꯃꯌꯥꯝ ꯄꯨꯝꯅꯃꯛꯁꯦ ꯋꯥꯔꯤ ꯂꯤꯔꯦ꯫ ꯃꯗꯨꯒꯤ ꯑꯩꯈꯣꯏꯒꯤ ꯐꯦꯁꯕꯨꯛꯇ ꯃꯗꯨꯒꯤ ꯑꯩꯈꯣꯏꯒꯤ ꯂꯃꯥꯏ 11 ꯄꯥꯟꯕꯅꯤ꯫ ꯃꯁꯤ ꯏꯟꯗꯤꯌꯥꯒꯤ ꯄ꯭ꯔꯁꯤꯗꯦꯟꯒꯤ ꯀꯄꯤꯅꯤ, OCꯅꯤ ꯃꯁꯤ꯫ ꯄ꯭ꯔꯁꯤꯗꯦꯟ, ꯍꯣꯝ ꯃꯤꯅꯤꯁꯇꯔ ꯑꯗꯨꯒ ꯄ꯭ꯔꯥꯏꯝ ꯃꯤꯅꯤꯁꯇꯔꯗ ꯄꯤꯖꯕꯅꯤ꯫ ꯂꯃꯥꯏ 11 ꯄꯥꯟꯕꯁꯤꯗ ꯍꯧꯕꯗꯒꯤ ꯑꯩꯈꯣꯏꯒꯤ ꯋꯥꯔꯤ ꯂꯤꯔꯦ, ꯑꯗꯨꯒ ꯃꯁꯤꯒꯤ ꯀꯔꯝꯍꯥꯏꯅ ꯁꯣꯜꯕ ꯇꯧꯒꯅꯤ ꯍꯥꯏꯕ ꯋꯥꯐꯝꯁꯨ ꯌꯥꯎꯅ ꯃꯦꯃꯣꯔꯦꯟꯗꯝ ꯑꯁꯤ ꯑꯩꯅ ꯄꯤꯖꯈ꯭ꯔꯦ꯫ ꯑꯗꯨꯒ ꯍꯧꯖꯤꯛ ꯂꯩꯔꯤꯕ ꯇ꯭ꯔꯦꯟꯁꯤꯗ ꯑꯩꯈꯣꯏꯁꯤ ꯑꯩꯈꯣꯏꯒꯤ ꯏꯄꯥ ꯏꯄꯨꯅ ꯊꯅꯝꯕ ꯂꯝꯁꯦ, ꯃꯁꯤ ꯀꯗꯥꯏꯗꯅꯣ ꯀꯔꯤꯅꯣ ꯑꯩꯈꯣꯏꯒꯤ ꯏꯅꯤꯡꯊꯧꯅ ꯑꯩꯈꯣꯏꯒꯤ ꯏꯟꯗꯤꯌꯥꯒꯤ ꯐꯤꯕꯥꯟꯅꯨꯡꯗ ꯆꯪꯈ꯭ꯔꯕ ꯃꯇꯨꯡꯗ, ꯇꯣꯉꯥꯟ ꯇꯣꯉꯥꯟꯕ ꯑꯩꯈꯣꯏꯒꯤ ꯑꯇꯩ ꯑꯇꯣꯞꯄ ꯀꯟꯇ꯭ꯔꯤꯗꯒꯤ ꯏꯃꯤꯒ꯭ꯔꯦꯟꯠꯁ, ꯄꯤꯌꯣꯔꯂꯤ ꯑꯩꯈꯣꯏꯒꯤ ꯏꯂꯤꯒꯦꯜ ꯏꯃꯤꯒ꯭ꯔꯦꯟꯠꯁ ꯃꯌꯥꯝ ꯆꯪꯁꯤꯜꯂꯛꯄꯁꯤꯅ ꯃꯅꯤꯄꯨꯔꯁꯤ ꯃꯆꯦꯠ ꯃꯆꯦꯠ ꯇꯥꯅ ꯊꯨꯒꯥꯏꯅꯅꯕ ꯍꯣꯠꯅꯕꯗ, ꯃꯆꯦꯠ ꯃꯆꯦꯠ ꯇꯥꯅ ꯍꯣꯝꯂꯦꯟ ꯑꯗꯨ ꯁ꯭ꯇꯦꯠ ꯂꯦꯟ ꯇꯥꯟꯕꯁꯤ ꯉꯁꯤ ꯐꯥꯎꯕꯗ ꯂꯦꯞꯇꯦ꯫ ꯄꯨꯝꯅꯃꯛꯅ ꯑꯦꯇꯦꯛ ꯇꯧꯔꯤ, ꯏꯄꯥ ꯏꯄꯨꯒꯤ ꯂꯝꯁꯤ ꯃꯨꯟꯅꯅꯕ ꯍꯣꯠꯅꯕꯁꯦ, ꯃꯁꯤ ꯄꯨꯝꯅꯃꯛꯅ ꯃꯁꯤ ꯑꯩꯈꯣꯏ ꯈꯪꯉꯦ꯫ ꯍꯟꯗꯛꯁꯨ ꯍꯧꯖꯤꯛꯁꯨ ꯃꯣꯏꯅ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯑꯣꯔ ꯃꯣꯏꯒꯤ ꯀꯨꯀꯤ ꯂꯦꯟ, ꯀꯨꯀꯤ ꯍꯣꯝꯂꯦꯟ, ꯅꯠꯇ꯭ꯔꯒꯅ ꯁ꯭ꯇꯦꯠ ꯑꯃ ꯇꯣꯉꯥꯟꯕ ꯗꯥꯕꯤ ꯑꯃ ꯇꯧꯔꯤꯕꯁꯤ, ꯃꯈꯣꯏꯁꯤ ꯑꯩꯅ ꯍꯥꯏꯅꯤꯡꯕꯗꯤ, ꯃꯅꯤꯄꯨꯔꯗ ꯍꯧꯖꯤꯛ ꯊꯣꯛꯏꯕ ꯋꯥꯊꯣꯛ ꯑꯁꯤꯁꯨ ꯊꯣꯛꯍꯟꯗꯕ ꯌꯥꯕꯅꯤ꯫ ꯑꯣꯅꯔꯦꯕꯜ CM N ꯕꯤꯔꯦꯟꯅ ꯃꯇꯝ ꯑꯃꯗ ꯁꯔꯀꯥꯔ ꯄꯥꯏꯕ ꯍꯧꯒꯠꯂꯛꯄꯗ ꯆꯤꯡꯃꯤ ꯇꯝꯃꯤ ꯅꯨꯡꯁꯤꯅꯅꯕꯅꯦ ꯍꯥꯏꯗꯅ ꯆꯤꯡꯒꯤ ꯂꯝꯗꯝꯁꯤꯗ ꯆꯠꯇꯅ ꯗꯤꯕꯂꯞꯃꯦꯟ ꯄꯨꯝꯅꯃꯛ ꯇꯧꯋꯦꯕ꯫ ꯃꯣꯏꯒꯤ ꯑꯋꯥꯠ ꯑꯄꯥ ꯄꯨꯝꯅꯃꯛ ꯌꯦꯡꯉꯦꯕ, ꯈꯨꯟ ꯈꯨꯟꯗ ꯆꯠꯇꯅ꯫ ꯍꯔꯥꯎ ꯍꯔꯥꯎꯅ ꯆꯥꯃꯤꯟ ꯊꯛꯃꯤꯟꯅꯗꯅ ꯗꯣꯂꯥꯏꯗ ꯊꯥꯡꯉꯦꯕ ꯕꯤꯔꯦꯟꯁꯦ꯫ ꯌꯥꯝꯅ ꯃꯇꯝꯁꯤꯗ BJPꯅꯁꯨ ꯊꯕꯛ ꯑꯐꯕ ꯇꯧꯋꯦꯕ꯫ ꯍꯧꯖꯤꯛꯁꯨ ꯇꯧꯏ ꯇꯧꯗꯦ ꯍꯥꯏꯕ ꯅꯠꯇꯦ꯫ ꯇꯧꯔꯤꯕ ꯊꯕꯛꯁꯤꯡꯁꯤ ꯃꯁꯤꯒꯤ ꯃꯇꯨꯡꯗ ꯕꯤꯔꯦꯟ ꯑꯃꯗꯤ ꯂꯩꯔꯤꯕ BJPꯒꯤ ꯒꯚꯔꯟꯃꯦꯟꯠꯁꯤꯅ ꯇꯨꯡꯒꯤ ꯖꯦꯅꯦꯔꯦꯁꯟ ꯀꯟꯅꯅꯕꯒꯤ ꯎꯄꯥꯏ ꯂꯩꯔꯛꯇꯗꯅ ꯑꯩꯈꯣꯏꯒꯤ ꯎꯃꯪ ꯀꯣꯛꯊꯣꯛꯄ ꯂꯦꯞꯄꯤꯌꯨ, ꯎꯃꯪ ꯀꯣꯛꯊꯣꯛꯄꯁꯤ ꯂꯦꯞꯄ ꯀꯥꯟꯗ ꯄꯣꯄꯤ ꯊꯥꯕ ꯂꯦꯞꯄꯤꯌꯨ, ꯄꯣꯄꯤ ꯊꯥꯔꯒ ꯅꯝꯕꯔ 4 ꯁꯨꯡꯉꯒ ꯇꯨꯡꯒꯤ ꯑꯩꯈꯣꯏꯒꯤ ꯂꯥꯏꯔꯤꯛ ꯂꯥꯏꯁꯨ ꯍꯩꯕ ꯇꯨꯡꯒꯤ ꯌꯨꯝꯕꯤꯔꯦꯜ ꯌꯨꯕꯥ ꯄꯤꯔꯤ ꯃꯌꯥꯝꯁꯦ ꯃꯨꯠꯄ ꯇꯥꯔꯦ꯫ ꯑꯗꯨꯒ ꯑꯩꯈꯣꯏꯒꯤ ꯂꯩꯔꯤꯕ ꯍꯧꯖꯤꯛꯀꯤ ꯑꯩꯈꯣꯏꯒꯤ ꯃꯅꯤꯄꯨꯔꯒꯤ ꯑꯏꯪ ꯑꯁꯥꯒꯤ ꯆꯥꯡꯁꯤ 40 ꯁꯦꯜꯁꯤꯌꯁ ꯗꯤꯒ꯭ꯔꯤ ꯐꯥꯎꯕ ꯌꯧꯅ ꯁꯥꯕ ꯑꯩꯈꯣꯏꯒꯤ ꯃꯣꯔꯦꯗ, ꯖꯤꯔꯤꯗ ꯌꯧꯈ꯭ꯔꯦ꯫ ꯃꯁꯤ ꯀꯔꯤꯗꯒꯤ ꯂꯥꯛꯄꯅꯣ ꯍꯥꯏꯅ ꯅꯩꯅꯕ ꯀꯥꯟꯗ, ꯃꯁꯤ ꯖꯪꯒꯜ ꯀꯣꯛꯊꯣꯛꯄꯗꯒꯤ ꯐꯣꯔꯦꯁꯠꯀꯤ ꯄ꯭ꯔꯣꯇꯦꯛꯇꯦꯠ ꯂꯦꯟꯁꯤꯡꯁꯤ ꯌꯨꯝ ꯁꯥꯖꯤꯜꯂꯛꯄ, ꯑꯗꯨꯒ ꯈꯨꯟ ꯇꯥꯁꯤꯜꯂꯛꯄꯗꯒꯤ ꯊꯣꯛꯄꯅꯤ꯫ ꯃꯁꯤ ꯇꯧꯕꯤꯒꯅꯨ ꯍꯥꯏꯅ ꯃꯥꯅ ꯊꯤꯡꯉꯨꯕꯗꯒꯤ, ꯕꯤꯔꯦꯟꯅ ꯃꯗꯨ ꯍꯥꯏꯔꯨꯕꯗꯒꯤ ꯕꯤꯔꯦꯟ ꯐꯠꯇꯦ ꯍꯥꯏꯕꯁꯦ ꯀꯨꯀꯤꯅ ꯍꯥꯏꯕ ꯍꯧꯈ꯭ꯔꯦ ꯀꯣ꯫ ꯑꯗꯨꯒ ꯌꯨꯝꯁꯤ ꯑꯩꯈꯣꯏ ꯗꯤꯁꯃꯦꯟꯇꯦꯜ ꯇꯧꯕꯁꯤꯗ ꯌꯨꯝ ꯊꯨꯗꯦꯛꯄ, ꯑꯗꯨꯒ ꯑꯩꯈꯣꯏꯒꯤ ꯈꯨꯟꯒꯤ ꯑꯩꯈꯣꯏꯒꯤ ꯗꯤꯁꯃꯦꯟꯇꯦꯜ ꯇꯧꯕꯁꯤ ꯁꯔꯨꯛ ꯃꯔꯤ ꯊꯣꯛꯄꯒꯤ ꯃꯅꯨꯡꯗ ꯑꯍꯨꯝꯗꯤ ꯑꯩꯈꯣꯏꯒꯤ ꯃꯩꯇꯩꯒꯤꯅ ꯍꯦꯜꯂꯦ꯫ ꯀꯨꯀꯤꯗꯤ ꯁꯔꯨꯛ ꯑꯃꯠꯇꯅꯦ ꯍꯥꯏꯕ꯫ ꯑꯗꯨ ꯃꯈꯣꯏꯒꯤ ꯍꯧꯖꯤꯛꯀꯤ ꯄꯣꯄꯤ ꯊꯥꯔꯒ ꯅꯝꯕꯔ 4 ꯁꯨꯡꯉꯒ, ꯑꯗꯨꯒ ꯃꯗꯨꯒꯤ ꯅꯝꯕꯔ 4ꯒꯤ ꯏꯟꯗꯁꯇ꯭ꯔꯤ ꯂꯤꯡꯈꯠꯂꯒ ꯒꯣꯗꯥꯎꯟ ꯁꯦꯝꯃꯒ ꯄꯣꯄꯤ ꯄ꯭ꯂꯥꯟ ꯇꯧꯕꯁꯦ ꯇꯣꯛꯎꯅ ꯍꯥꯏꯔꯨꯕꯗꯒꯤ ꯕꯤꯔꯦꯟ ꯐꯠꯇꯦ ꯍꯥꯏꯕ ꯍꯧꯈ꯭ꯔꯦ꯫ ꯑꯗꯨꯒ ꯕꯤꯔꯦꯟ ꯍꯥꯏꯕꯁꯦ ꯀꯨꯀꯤꯁꯤꯡꯅ ꯃꯩꯇꯩ ꯑꯣꯏꯅ ꯎꯈ꯭ꯔꯦ ꯀꯣ꯫ ꯃꯥꯁꯤ ꯑꯦꯖ ꯑꯦ ꯑꯣꯅꯔꯦꯕꯜ CM ꯑꯣꯏꯅ ꯎꯗ꯭ꯔꯦ, ꯕꯤꯔꯦꯟꯁꯦ ꯃꯩꯇꯩ ꯑꯣꯏꯅ ꯎꯈ꯭ꯔꯦ꯫ ꯑꯗꯨꯅ ꯃꯩꯇꯩ ꯄꯨꯝꯅꯃꯛꯁꯦ ꯕꯤꯔꯦꯟꯅꯦꯅ ꯂꯧꯈ꯭ꯔꯦ, ꯃꯩꯇꯩꯒꯤ ꯌꯨꯝ ꯄꯨꯝꯅꯃꯛꯁꯦ ꯕꯤꯔꯦꯟꯅꯦꯅ ꯂꯧꯈ꯭ꯔꯦ꯫ ꯑꯗꯨ ꯈꯜꯂꯒ ꯀꯨꯀꯤꯅ ꯃꯩ ꯊꯥꯕꯅꯦꯕ꯫ ꯑꯗꯣ ꯕꯤꯔꯦꯟꯅ ꯍꯧꯖꯤꯛꯁꯤ ꯀꯔꯤꯒꯨꯝꯕ ꯄꯣꯄꯤ ꯊꯥꯕꯁꯤꯗ ꯑꯩꯅ ꯊꯤꯡꯉꯨꯕꯁꯤ ꯂꯥꯜꯂꯦ ꯀꯣ, ꯖꯪꯒꯜ ꯀꯣꯛꯊꯣꯛꯎ ꯍꯥꯏꯕꯗꯨ ꯑꯩ ꯂꯥꯟꯖꯈ꯭ꯔꯦ, ꯄꯣꯄꯤ ꯊꯥꯕꯗꯨ ꯑꯗꯨꯝ ꯊꯥꯕꯤꯔꯣ, ꯖꯪꯒꯜ ꯀꯣꯛꯊꯣꯛꯄꯗꯨ ꯑꯗꯨꯝ ꯀꯣꯛꯊꯣꯛꯄꯤꯔꯣ, ꯑꯗꯨꯒ ꯑꯥꯏꯟꯅ ꯌꯥꯗꯕ ꯃꯑꯣꯡꯗ ꯖꯪꯒꯜꯗ ꯈꯨꯜ ꯂꯤꯡꯈꯠꯄꯤꯔꯣ, ꯑꯩ ꯀꯔꯤꯝꯇ ꯍꯥꯏꯖꯔꯔꯣꯏꯅ ꯍꯥꯏꯔꯒꯗꯤ ꯀꯨꯀꯤꯒꯤ ꯍꯧꯔꯤꯕ ꯂꯥꯟꯁꯦ ꯇꯣꯛꯀꯗ꯭ꯔꯥ ꯍꯥꯏꯕ? ꯇꯣꯛꯑꯦꯕ꯫ ꯃꯔꯝꯗꯤ ꯃꯁꯤ ꯑꯩꯈꯣꯏꯒꯤ ꯄꯤꯌꯣꯔꯂꯤ ꯆꯤꯟ ꯀꯨꯀꯤ ꯇ꯭ꯔꯥꯏꯕꯁ, ꯑꯩꯈꯣꯏꯒꯤ ꯃꯁꯤꯅ ꯈꯨꯠꯂꯥꯏ ꯑꯃꯗꯤ ꯄꯩꯁꯥ ꯄꯤꯔꯒ ꯂꯥꯜꯍꯧ ꯑꯁꯦ ꯏꯟꯗꯤꯌꯥꯗ ꯄ꯭ꯔꯣꯛꯁꯤ ꯋꯥꯔ ꯇꯧꯍꯟꯕꯅꯦꯕ꯫ ꯃꯣꯏꯕꯨ ꯅꯨꯡꯁꯤꯗꯅ ꯄꯤꯕꯗꯤ ꯅꯠꯇꯦ꯫ ꯑꯗꯣ ꯑꯩꯈꯣꯏꯗ ꯃꯣꯏꯁꯤ ꯂꯣꯏꯅ ꯗ꯭ꯔꯒꯁ ꯑꯦꯗꯤꯛꯅ ꯑꯌꯥꯝꯕꯅꯤ, 90%ꯗꯤ ꯗ꯭ꯔꯒꯁ ꯑꯦꯗꯤꯛꯅꯦꯕ꯫ WY tablet ꯆꯥꯔꯒ ꯗ꯭ꯔꯒꯁ ꯑꯦꯗꯤꯛ ꯑꯣꯏꯔꯕ ꯀꯥꯡꯕꯨ ꯉꯥꯛꯇꯅꯦꯕ꯫ ꯑꯗꯨꯅ ꯃꯣꯏꯁꯤ ꯄꯨꯔꯥ ꯑꯉꯥꯎꯕ ꯉꯥꯛꯇꯅꯦ ꯍꯥꯏꯕ꯫ ꯃꯣꯏꯅ ꯃꯤ ꯍꯥꯠꯄ ꯃꯇꯝꯗ ꯍꯥꯠꯂꯤꯕ ꯈꯨꯍꯥꯠꯁꯦ, ꯑꯁꯤꯒꯤ ꯈꯨꯍꯥꯠ ꯑꯁꯤ ꯇꯣꯉꯥꯟ ꯇꯣꯉꯥꯟꯕ ꯑꯩꯈꯣꯏꯒꯤ ꯇꯦꯔꯣꯔꯤꯁꯁꯤꯡꯅ ꯍꯥꯠꯄ ꯃꯤꯍꯥꯠ, ꯑꯗꯨꯒꯤ ꯃꯤꯍꯥꯠꯇꯨ ꯅꯠꯇꯦꯕ꯫ ꯑꯗꯨꯅ ꯃꯁꯤ ꯑꯃꯅ ꯑꯃꯨꯛ ꯍꯧꯖꯤꯛ ꯑꯩꯈꯣꯏꯒꯤ ꯕꯤꯔꯦꯟꯒꯤ ꯍꯧꯖꯤꯛꯀꯤ ꯒꯚꯔꯟꯃꯦꯟꯠꯁꯤꯡꯁꯤꯒꯤ ꯃꯅꯨꯡꯗ ꯕꯤꯔꯦꯟ ꯁꯤꯟꯗꯣꯛꯑꯒ, ꯑꯗꯨꯒ ꯕꯤꯔꯦꯟꯒꯤ ꯃꯍꯨꯠ ꯑꯣꯏꯅꯤꯡꯕ ꯃꯤꯁꯤꯡꯗꯨꯅ ꯃꯗꯨ ꯇꯧꯔꯤꯕ ꯄꯣꯠꯁꯤꯡꯗꯣ, ꯃꯗꯨ ꯂꯩꯔꯤꯕ ꯍꯧꯖꯤꯛꯀꯤ ꯑꯩꯈꯣꯏꯒꯤ ꯀꯝꯃꯨꯅꯦꯜ ꯔꯥꯏꯑꯣꯠ ꯑꯁꯤꯒ ꯌꯥꯝꯅ ꯆꯥꯟꯅꯗꯕ, ꯃꯅꯤꯄꯨꯔꯒꯤ ꯃꯤꯌꯥꯝ ꯀꯟꯅꯅꯕ ꯍꯣꯠꯅꯕꯔꯣꯝꯗ ꯅꯠꯇꯕ, ꯐꯝ ꯄꯥꯝꯕꯒꯤ ꯑꯗꯨꯒꯨꯝꯕ ꯑꯃ ꯇꯧꯔꯤꯕꯁꯦ, ꯃꯁꯤ ꯕꯤꯔꯦꯟꯅ ꯀꯤꯔꯣꯏꯗꯧꯕꯅꯦꯕ꯫ ꯉꯥꯏꯍꯥꯛ ꯑꯃꯨꯛ ꯃꯥꯒꯤ ꯃꯤ ꯑꯣꯏ, ꯉꯥꯏꯍꯥꯛ ꯑꯃꯨꯛ ꯑꯃꯒꯤ ꯃꯤ ꯑꯃꯨꯛ ꯑꯣꯏꯕ, ꯐꯦꯟꯁꯇ ꯇꯣꯡꯕ, ꯑꯗꯨꯒꯨꯝꯕ ꯃꯥꯒꯤ ꯄꯥꯔꯇꯤꯒꯤ ꯈꯨꯔꯨꯛꯀꯤ ꯏꯅ ꯂꯥꯏꯕ ꯁꯥꯕ ꯃꯤꯁꯤꯡꯗꯣ, ꯃꯗꯨ ꯕꯤꯔꯦꯟꯅ ꯀꯤꯔꯣꯏꯗꯧꯕꯅꯦꯕ꯫ ꯇꯥꯃꯣ, ꯌꯥꯝ ꯐꯖꯕ ꯋꯥꯐꯝ ꯊꯝꯕꯤ ꯇꯥꯃꯣꯅ꯫ ꯍꯦꯛ ꯍꯧꯕꯗꯒꯤ ꯃꯦ 3ꯗꯒꯤ ꯍꯧꯖꯤꯛꯐꯥꯎꯗ ꯂꯩꯔꯤꯕ ꯁꯤꯒꯤ ꯁꯤꯆꯨꯋꯦꯁꯟꯁꯤ ꯂꯤꯕꯤꯔꯤ꯫ ꯂꯥꯛꯏꯕ ꯋꯥꯍꯪꯗꯤ ꯃꯦ 3ꯗ ꯊꯣꯛꯈ꯭ꯔꯦ, ꯃꯦ 4, 5ꯁꯤꯗ ꯑꯩꯈꯣꯏ ꯀꯨꯀꯤ MLA 10ꯁꯤ ꯑꯩꯈꯣꯏ ꯑꯃꯗꯤ ꯌꯥꯎꯗ꯭ꯔꯦ꯫ ꯗꯤꯃꯥꯄꯨꯔꯗ ꯄ꯭ꯔꯦꯁ ꯀꯟꯐꯔꯦꯟꯁ ꯄꯥꯡꯊꯣꯛꯑꯦ, ꯃꯅꯤꯄꯨꯔꯗꯒꯤ ꯁꯦꯄꯔꯦꯠ ꯑꯦꯗꯃꯤꯅꯤꯁꯇ꯭ꯔꯦꯁꯟ ꯄꯥꯝꯃꯤ ꯍꯥꯏꯕꯒꯤ ꯋꯥꯐꯝꯁꯤ ꯂꯥꯛꯏ꯫ ꯁ꯭ꯋꯥꯏꯁꯤꯗ ꯍꯧꯖꯤꯛ ꯐꯥꯎꯕꯗ ꯑꯦꯁꯦꯝꯕ꯭ꯂꯤꯒꯤ ꯁꯥꯏꯠꯇꯒꯤ ꯍꯥꯏꯕ ꯇꯥꯏ, ꯀꯔꯤꯒꯨꯝꯕ ꯂꯧꯈꯠꯄ ꯑꯝꯇ ꯂꯩꯇꯦ꯫ ꯃꯣꯏ ꯍꯧꯖꯤꯛ MLA ꯑꯣꯏꯔꯤꯕ꯭ꯔꯥ ꯅꯠꯇ꯭ꯔꯒꯅ ꯃꯤꯅꯤꯁꯇꯔ ꯑꯣꯏꯔꯤꯕ꯭ꯔꯥ ꯍꯥꯏꯕꯁꯤ ꯑꯩꯈꯣꯏ ꯆꯃꯝꯅꯕ ꯂꯩꯔꯤ꯫ ꯑꯗꯨꯅ ꯑꯦꯖ ꯑꯦ ꯄꯥꯔꯇꯤꯒꯤ ꯂꯤꯗꯔ ꯑꯃ ꯑꯣꯏꯅ ꯁꯤꯗ ꯂꯩꯔꯤꯕ ꯗꯦꯃꯣꯀ꯭ꯔꯦꯁꯤꯒꯤꯗ ꯋꯥꯍꯟꯊꯣꯛꯇ ꯏꯟꯗꯤꯌꯟ ꯀꯣꯟꯁꯇꯤꯇ꯭ꯌꯨꯁꯟꯅ ꯄꯤꯔꯤꯕ ꯇꯣꯉꯥꯟ ꯇꯣꯉꯥꯟꯕ ꯔꯥꯏ ꯃꯌꯥꯝ ꯑꯃ ꯂꯩꯔꯤ, ꯑꯗꯨꯒ ꯃꯥꯒꯤ ꯑꯦꯛ ꯃꯌꯥꯝ ꯑꯃ ꯂꯩꯔꯤ꯫ ꯍꯧꯖꯤꯛ ꯐꯥꯎꯕꯗ MLA 10 ꯁꯤꯒꯤ ꯆꯞ ꯆꯥꯕ ꯑꯃ ꯄꯤꯕ ꯉꯝꯗꯕ ꯂꯩꯉꯥꯛ, at the same time Manipur Legislative Assembly, ꯁ꯭ꯋꯥꯏꯗꯗꯤ ꯄꯥꯔꯇꯤꯒꯤ ꯂꯤꯗꯔ ꯑꯃ ꯑꯣꯏꯅ ꯀꯩ ꯍꯥꯏꯕꯤꯅꯤꯡꯉꯤ? ꯃꯁꯤ ꯀꯩꯅꯣꯅꯤ, ꯖꯤꯠ, ꯑꯩꯈꯣꯏꯒꯤ ꯀꯩꯅꯣꯅꯤ ꯃꯁꯤ, ꯑꯟꯇꯤꯜ ꯑꯦꯟ ꯑꯟꯂꯦꯁ ꯑꯩꯈꯣꯏ ꯔꯥꯖꯅꯤꯇꯤ ꯇꯧꯔꯤꯕ ꯃꯤꯁꯤꯡꯁꯨ ꯁꯦꯀ꯭ꯔꯤꯐꯥꯏꯁꯀꯤ ꯍꯦꯕꯤꯠ ꯈꯔ ꯂꯩꯅꯕ ꯆꯪꯒꯅꯤ꯫ ꯃꯅꯤꯄꯨꯔꯁꯤꯗ ꯇꯥꯔꯤꯕ ꯀꯝꯃꯨꯅꯤꯇꯤꯁꯤ ꯃꯣꯔ ꯗꯦꯟ 38, 39 ꯀꯝꯃꯨꯅꯤꯇꯤ ꯂꯩ꯫ ꯑꯗꯨꯒꯤ ꯃꯅꯨꯡꯗ ꯑꯩꯈꯣꯏꯒꯤ ꯀꯩꯅꯣꯁꯦ, ꯇꯥꯡꯈꯨꯜꯒꯤ ꯀꯥꯡꯕꯨꯗ ꯇꯔꯦꯠ, ꯅꯤꯄꯥꯟ, ꯃꯥꯄꯟ ꯂꯩ꯫ ꯀꯨꯀꯤꯒꯤ ꯀꯥꯡꯕꯨꯗ ꯇꯔꯦꯠ ꯂꯩ꯫ ꯑꯗꯨꯗꯒꯤ ꯍꯦꯟꯗꯣꯛꯇꯅ ꯃꯩꯇꯩ ꯄꯥꯉꯜ ꯂꯩꯀꯣ꯫ ꯅꯥꯒꯥꯒꯤ ꯀꯥꯡꯕꯨꯗ ꯍꯥꯏꯕꯤꯗꯣ, ꯇꯥꯃꯣꯅ ꯍꯥꯏꯕꯤꯗꯣ꯫ ꯅꯥꯒꯥꯒꯤ ꯀꯥꯡꯕꯨꯗ ꯃꯣꯏꯁꯤ 10ꯒꯨꯝꯕ ꯂꯩ ꯍꯥꯏꯇꯥꯔꯦ, 11, 12ꯒꯨꯝꯕ, ꯁꯕꯖꯦꯛ ꯇꯨ ꯀꯔꯦꯛꯁꯟ ꯀꯣ꯫ ꯇꯥꯡꯈꯨꯜ, ꯆꯤꯔꯨ, ꯀꯕꯨꯏ, ꯀꯣꯝ, ꯃꯣꯟꯁꯥꯡ, ꯃꯣꯌꯣꯟ, ꯂꯝꯀꯥꯡ, ꯆꯣꯊꯦ, ꯑꯗꯨꯒ ꯃꯔꯤꯡ, ꯑꯅꯥꯜ ꯀꯣ, ꯁꯨꯃꯥꯏꯅ ꯇꯧꯗꯅ ꯅꯥꯒꯥꯒꯤ ꯒ꯭ꯔꯨꯞꯁꯦ ꯌꯥꯝꯃꯦ꯫ ꯑꯗ ꯀꯨꯀꯤ ꯒ꯭ꯔꯨꯞꯇꯨꯅ ꯀ꯭ꯂꯥꯟꯁꯦ ꯇꯔꯦꯠꯅꯦꯕ꯫ ꯍꯥꯎꯀꯤꯞꯅꯦ, ꯀꯤꯞꯒꯦꯟꯅꯦ, ꯑꯗꯨꯒ ꯃꯥꯔꯅꯦ, ꯒꯥꯡꯇꯦꯅꯦ, ꯖꯧꯅꯦ, ꯃꯤꯖꯣꯅꯦ, ꯄꯥꯏꯇꯦꯅꯦ, ꯀ꯭ꯂꯥꯟ ꯇꯔꯦꯠꯁꯤꯅꯦ꯫ ꯑꯗꯨꯅ ꯑꯩꯈꯣꯏꯒꯤ ꯍꯧꯖꯤꯛꯀꯤ ꯂꯩꯔꯤꯕ ꯃꯅꯤꯄꯨꯔꯗ ꯂꯩꯔꯤꯕ ꯌꯥꯝꯅ ꯁꯝꯅ ꯍꯥꯏꯔꯀꯥꯟꯗ ꯃꯤꯅꯤ ꯏꯟꯗꯤꯌꯥꯒꯨꯝꯕꯅꯦꯕ꯫ ꯃꯁꯤꯗ ꯀꯝꯃꯨꯅꯤꯇꯤ ꯄꯨꯝꯅꯃꯛꯅ ꯄꯤꯛꯈ꯭ꯔꯕ ꯃꯅꯤꯄꯨꯔꯁꯤꯗ ꯃꯥ ꯃꯥꯒꯤ ꯍꯣꯝꯂꯦꯟ, ꯁ꯭ꯇꯦꯠꯂꯦꯟ ꯇꯥꯟꯕꯁꯦ, ꯃꯁꯤ ꯌꯥꯝ ꯁꯦꯡꯅ ꯍꯥꯏꯔꯀꯥꯟꯗ, ꯑꯗꯨꯒ ꯑꯃꯅ ꯍꯧꯖꯤꯛ ꯀꯨꯀꯤꯅ ꯃꯩꯇꯩꯒꯤ ꯌꯨꯝ ꯃꯩ ꯊꯥꯔꯒ, ꯃꯩꯇꯩ ꯍꯥꯠꯂꯒ, ꯃꯣꯏꯒꯤ ꯁ꯭ꯇꯦꯠꯂꯦꯟ ꯅꯠꯇ꯭ꯔꯒꯅ ꯍꯣꯝꯂꯦꯟ ꯅꯠꯇ꯭ꯔꯒꯅ ꯃꯣꯏꯒꯤ ꯁꯦꯄꯔꯦꯠ ꯑꯦꯗꯃꯤꯅꯤꯁꯇ꯭ꯔꯦꯁꯟ ꯑꯃ ꯇꯥꯟꯕꯁꯦ, ꯃꯁꯤ ꯑꯩꯈꯣꯏ ꯍꯥꯠꯂꯒ ꯐꯪꯒꯗꯕ ꯅꯠꯇꯦꯕ, ꯑꯩꯈꯣꯏꯒꯤ ꯌꯨꯝ ꯃꯩ ꯊꯥꯔ ꯐꯪꯒꯗꯕ ꯅꯠꯇꯦꯕ꯫ ꯃꯁꯤꯗꯤ ꯀꯣꯟꯁꯇꯤꯇ꯭ꯌꯨꯁꯟꯅ ꯌꯥꯕ ꯃꯑꯣꯡꯗ ꯄꯥꯔꯂꯥꯃꯦꯟꯠꯀꯤ ꯍꯥꯎꯁꯇ, ꯍꯥꯎꯁ ꯑꯅꯤꯗ ꯈꯟꯅꯔꯒ, ꯃꯗꯨꯗꯩꯗꯨꯗ ꯑꯩꯈꯣꯏꯒꯤ ꯄꯥꯁ ꯇꯧꯔꯕ ꯃꯇꯨꯡꯗ ꯃꯅꯤꯄꯨꯔꯒꯤ ꯃꯤꯌꯥꯝꯅ ꯌꯦꯠꯇ꯭ꯔꯕ ꯀꯥꯟꯗ ꯌꯥꯅꯕ ꯃꯑꯣꯡ ꯑꯃꯗ ꯐꯪꯒꯗꯕꯅꯦꯕ꯫ ꯑꯩꯈꯣꯏꯒꯤ ꯌꯨꯝ ꯃꯩ ꯊꯥꯔꯒ, ꯑꯩꯈꯣꯏꯒꯤ ꯃꯤ ꯍꯥꯠꯂꯒ ꯃꯣꯏꯅ ꯄꯥꯝꯃꯤꯕ ꯁꯦꯄꯔꯦꯠ ꯑꯦꯗꯃꯤꯅꯤꯁꯇ꯭ꯔꯦꯁꯟ ꯐꯪꯒꯗꯕ ꯅꯠꯇꯦꯕ꯫ ꯃꯈꯣꯏꯁꯤꯗꯤ ꯑꯩꯈꯣꯏ ꯃꯩꯇꯩꯁꯤ ꯇꯨꯝꯅꯕ ꯍꯥꯠꯂꯒ ꯑꯩꯈꯣꯏꯒꯤ ꯂꯝꯁꯤ ꯃꯣꯏꯅ ꯃꯨꯟꯒꯦ ꯍꯥꯏꯕꯅꯦꯕ꯫ ꯑꯗꯨꯒ ꯃꯈꯣꯏꯗꯤ ꯄ꯭ꯌꯣꯔꯂꯤ ꯆꯤꯟ ꯑꯗꯨꯒ ꯁꯥꯟ ꯁ꯭ꯇꯦꯠꯇꯒꯤ ꯂꯥꯛꯄ ꯑꯗꯨꯒꯨꯝꯕ ꯃꯤ ꯉꯥꯛꯇꯅꯦꯕ꯫ ꯑꯗꯨꯒ ꯃꯣꯏꯅ ꯇꯧꯔꯤꯕ ꯋꯥꯈꯜꯗꯨꯗꯤ ꯃꯣꯏꯒꯤ ꯊꯤꯑꯣꯔꯤꯅꯤ, ꯃꯣꯏꯒꯤ ꯍꯩꯅꯕꯤꯅꯤ꯫ ꯃꯣꯏ ꯃ꯭ꯌꯥꯟꯃꯥꯔꯗꯁꯨ ꯑꯃꯨꯛ ꯃꯗꯨ ꯇ꯭ꯔꯥꯏ ꯇꯧꯔꯨꯔꯦ, ꯃꯣꯏ ꯉꯝꯗ꯭ꯔꯦ, ꯂꯥꯜꯍꯧꯔꯨꯔꯦꯕ꯫ ꯑꯗꯨꯒ ꯕꯪꯒ꯭ꯂꯥꯗꯦꯁꯇ ꯑꯃꯨꯛ ꯇꯧꯔꯨꯔꯦ, ꯃꯗꯨꯁꯨ ꯃꯥꯏꯊꯤꯔꯦ꯫ ꯍꯧꯖꯤꯛ ꯃꯅꯤꯄꯨꯔꯗꯁꯨ ꯑꯃꯨꯛ ꯍꯧꯖꯤꯛ ꯃꯣꯏꯅ ꯇꯧꯔꯤꯁꯤ ꯃꯣꯏꯒꯤ ꯂꯝꯆꯠ, ꯃꯣꯏꯒꯤ ꯀꯦꯔꯦꯛꯇꯔꯁ, ꯃꯣꯏ ꯊꯤꯑꯣꯔꯤꯗꯨꯅꯦꯕ꯫ ꯃꯤꯒꯤ ꯂꯝ ꯑꯃ ꯍꯥꯠꯂꯒ ꯇꯨꯞꯄꯒ ꯃꯩ ꯊꯥꯔꯒ ꯇꯥꯟꯊꯣꯛꯑꯒ ꯃꯗꯨ ꯃꯨꯟꯅꯕ ꯍꯣꯠꯅꯕꯁꯤ ꯃꯈꯣꯏꯒꯤ ꯂꯤꯆꯠꯅꯦ ꯍꯥꯏꯕ꯫ ꯃꯗꯣ ꯃꯅꯤꯄꯨꯔꯗꯗꯤ ꯃꯄꯨꯟꯁꯤꯗ ꯃꯥꯒꯤ ꯃꯪꯗꯐꯥꯎ ꯃꯪꯉꯨꯅꯨ ꯍꯥꯏꯅ ꯁꯤꯕ ꯁꯦꯅꯥꯒꯤ ꯄ꯭ꯔꯁꯤꯗꯦꯟ ꯑꯃ ꯑꯣꯏꯅ ꯑꯩꯅ ꯃꯁꯤ ꯑꯄꯤꯜ ꯇꯧꯔꯦꯕ꯫ ꯍꯦꯟꯖꯜꯂꯛꯀꯅꯣ꯫ ꯑꯩꯈꯣꯏ ꯁꯥꯎꯔꯕꯗꯤ ꯑꯩꯈꯣꯏꯁꯨ ꯅꯣꯏꯒꯤ ꯅꯊꯛꯇ ꯂꯥꯟ ꯇꯥꯔꯛꯄ ꯌꯥꯏ꯫ ꯑꯩꯈꯣꯏꯒꯤ ꯂꯥꯟꯗꯨ ꯅꯣꯏꯅ ꯉꯥꯛꯊꯣꯛꯄ ꯉꯝꯃꯣꯏ, ꯊꯦꯡꯅꯕꯁꯨ ꯉꯝꯃꯣꯏ, ꯃꯔꯨ ꯐꯪꯅ ꯃꯨꯠꯀꯅꯤ꯫ ꯃꯁꯤ ꯇꯧꯅꯔꯣꯏꯗꯧꯕꯅꯤ꯫ ꯑꯩꯈꯣꯏ ꯏꯆꯤꯜ ꯏꯅꯥꯎ ꯑꯃ ꯑꯣꯏꯅ ꯅꯨꯡꯁꯤꯅ ꯀꯨꯀꯤ ꯃꯌꯥꯝ ꯑꯃ ꯂꯩ꯫ ꯑꯩꯈꯣꯏꯅ ꯆꯍꯤ ꯈꯨꯗꯤꯡꯒꯤ ꯏꯆꯟꯅꯤ ꯀꯥꯏꯅ ꯆꯥꯛ ꯀꯧꯕ, ꯐꯤ ꯌꯦꯟꯕ, ꯄꯩꯁꯥ ꯌꯦꯟꯕ, ꯌꯥꯝ ꯅꯨꯡꯁꯤꯅ ꯍꯥꯏꯕꯅꯤ, ꯇꯧꯔꯛꯀꯅꯨ, ꯀꯥꯟꯅꯗꯦ, ꯇꯧꯅꯒꯨꯝꯁꯤ꯫ ꯑꯩꯈꯣꯏ ꯅꯨꯡꯁꯤꯅꯅ ꯇꯨꯡ ꯀꯣꯏꯅ ꯂꯩꯃꯤꯟꯅꯕ ꯌꯥꯅꯅꯕ ꯃꯦꯀꯥꯅꯤꯖꯝ ꯑꯃꯈꯛ ꯑꯩꯈꯣꯏ ꯄꯨꯊꯣꯛꯃꯤꯟꯅꯅꯕ ꯍꯣꯠꯅꯕ ꯆꯪꯒꯅꯤ꯫ ꯑꯗꯨꯒ ꯄꯥꯔꯂꯥꯃꯦꯟꯠꯇ ꯑꯣꯅꯔꯦꯕꯜ ꯍꯣꯝ ꯃꯤꯅꯤꯁꯇꯔ ꯑꯃꯤꯠ ꯁꯥꯍꯖꯤꯅ "मणिपुर की चर्चा करने के लिए बीजेपी तैयार है" ꯍꯟꯅ ꯍꯟꯅ ꯁꯚꯥꯗ ꯃꯥꯅ ꯑꯄꯤꯜ ꯇꯧꯋꯦ꯫ ꯀꯣꯡꯒ꯭ꯔꯦꯁꯅ ꯈꯟꯅꯁꯤꯗꯤ ꯍꯥꯏꯔꯒ नारेबाजी करके, करके, करके उसको हाउस को एजॉर्न करने के लिए एजॉर्न करके, करके आया है। आज तक, आज तक एजॉर्न करके, करके आया है। ऑनरेबल होम मिनिस्टर ने बार बार बोला, "मणिपुर के बारे में चर्चा करने के लिए हम तैयार हैं, हम लोग तैयार हैं।" फिर भी वो लोग सुनता नहीं है, नारेबाजी करके, करके एजॉर्न करके आया है आज तक। शिवसेना की तरफ से एक बार ओपोजिशन और हम लोग की जो प्यार से यहाँ आकर के देखभाल जो देखता है, वो लोग प्यार से एक अपील करता है, हम लोग के लिए अगर कुछ आप लोग ने मदद करना हो, अगर कुछ भी हम लोग के लिए कुछ प्यार सा हो, तो डिस्कस करने में आप लोग इजाज़त दीजिए, डिस्कस कीजिए, चर्चा कीजिए। चर्चा शुरू नहीं करने से तो सॉल्व नहीं होगा, डिस्कस नहीं करने से सॉल्व नहीं होगा। कम से कम डिस्कस शुरू होना चाहिए। शुरू होने के बाद जो भी है वो सामने आ जाएगा꯫ ꯅꯠꯇ꯭ꯔꯥ? ꯋꯥ ꯈꯟꯅꯗꯅ, ꯇꯥꯟꯅꯗꯅ ꯀꯔꯝꯍꯥꯏꯅ ꯇꯧꯅ ꯁꯣꯜꯕ ꯇꯧꯒꯗꯣꯏꯅꯣ ꯍꯥꯏꯕ꯫ ꯑꯗꯣ ꯀꯣꯡꯒ꯭ꯔꯦꯁꯅ, ꯑꯗꯨꯒ ꯂꯨꯆꯤꯡꯕ ꯑꯩꯈꯣꯏꯒꯤ ꯏꯟꯗꯤꯌꯥꯅ ꯍꯥꯏꯔꯤꯕꯅ ꯁꯚꯥꯁꯤꯗ ꯀꯔꯤꯒꯨꯝꯕ ꯑꯦꯖꯦꯟꯗꯥ ꯑꯃꯠꯇ ꯌꯥꯎꯗꯅ ꯃꯅꯤꯄꯨꯔꯒꯤ ꯆꯔꯆꯥꯁꯤ ꯇꯧꯁꯤ ꯍꯥꯏꯕꯅꯦ꯫ ꯑꯗꯣ BJPꯅ ꯍꯥꯏꯕꯅ ꯃꯗꯨꯒꯤꯗꯨ ꯅꯤꯌꯣꯝ ꯅꯤꯇꯤ ꯑꯃꯒꯤ ꯃꯈꯥꯗ ꯍꯥꯎꯁꯇ ꯃꯗꯨꯒꯤ ꯄꯣꯠꯇꯨ ꯈꯟꯅꯁꯤ, ꯑꯇꯩꯒꯤ ꯕꯤꯖꯤꯅꯦꯁꯁꯨ ꯈꯟꯅꯁꯤ ꯍꯥꯏꯕꯅꯦꯕ꯫ ꯁꯤ ꯌꯥꯅꯗꯕꯒꯤ ꯄꯣꯠ ꯑꯃꯗꯅꯦꯕ ꯉꯁꯥꯏꯒꯤ ꯍꯥꯎꯁ ꯑꯦꯖꯣꯔꯟ ꯇꯧꯗꯨꯅ ꯂꯥꯛꯏꯁꯦ꯫ ꯑꯗꯨ ꯑꯩꯈꯣꯏꯗꯗꯤ ꯌꯥꯝꯅ ꯃꯥꯡꯖꯔꯦ ꯍꯥꯏꯕ, ꯃꯅꯤꯄꯨꯔꯒꯤ ꯄ꯭ꯔꯖꯥꯗꯗꯤ ꯃꯥꯡꯉꯦ ꯍꯥꯏꯕ꯫ ꯃꯁꯤ ꯈꯟꯅꯗꯕꯁꯦ ꯃꯅꯤꯄꯨꯔꯒꯤ ꯄ꯭ꯔꯖꯥꯗꯗꯤ ꯚꯦꯔꯤ ꯚꯦꯔꯤ ꯂꯣꯁ꯫ ꯌꯥꯝ ꯆꯨꯝꯃꯦ ꯇꯥꯃꯣꯅ ꯇꯥꯛꯄꯤꯗꯣ꯫ ꯑꯩꯅ ꯉꯁꯥꯏ ꯍꯥꯏꯖꯈꯤꯕꯗꯣ ꯇꯥꯃꯣꯅꯁꯨ ꯌꯥꯝ ꯐꯖꯅ ꯁꯨꯃꯥꯏꯅ ꯊꯝꯕꯤꯔꯦ꯫ MLA 9, 10ꯅ ꯂꯧꯈꯤꯕ ꯁ꯭ꯇꯦꯟꯁꯦ, ꯁꯤꯗ ꯇꯥꯃꯣ ꯀꯔꯤ ꯍꯥꯏꯕꯤꯅꯤꯡꯉꯤ? ꯃꯣꯏꯅ ꯊꯣꯛꯑꯀꯥꯟꯗ ꯁꯤ ꯑꯁꯥꯝꯗ ꯑꯃꯨꯛ ꯆꯠꯄ, ꯁꯤ ꯑꯗꯒꯤ ꯅꯥꯒꯥꯂꯦꯟꯗ ꯑꯃꯨꯛ ꯆꯠꯄ, ꯑꯗꯨꯒ ꯁꯤ ꯃꯤꯖꯣꯔꯥꯝꯗ ꯑꯃꯨꯛ ꯆꯠꯄ, ꯖꯣꯔꯥꯝꯊꯪꯒ ꯑꯃꯨꯛ ꯎꯅꯕ, MLA ꯃꯥꯄꯟ ꯑꯃꯗꯤ ꯁꯣꯛꯑꯒ ꯗꯦꯜꯂꯤ ꯂꯩꯕꯅ ꯃꯣꯏꯅ ꯇꯧꯔꯤꯕ ꯔꯣꯜꯁꯤꯗ ꯁꯤꯕ ꯁꯦꯅꯥꯒꯤ ꯁꯥꯏꯠꯇꯒꯤ ꯀꯔꯤ ꯍꯥꯏ? ꯏꯃꯨꯡ ꯑꯃꯒꯤ ꯏꯆꯤꯟ ꯏꯅꯥꯎ ꯈꯠꯅꯕꯗꯀꯣ, ꯃꯔꯤ ꯁꯨꯛꯂꯩꯅꯗꯕ ꯃꯤꯗ, ꯑꯗꯨꯒ ꯁꯦ ꯖꯣꯔꯥꯝꯊꯪꯒ ꯑꯣꯅꯔꯦꯕꯜ CMꯅꯀꯣ, ꯃꯅꯤꯄꯨꯔꯒꯤ ꯑꯦꯗꯃꯤꯅꯤꯁꯇ꯭ꯔꯦꯇꯤꯞ ꯁꯤꯒꯤ ꯀꯥꯎꯟꯁꯤꯜ ꯑꯣꯐ ꯃꯤꯅꯤꯁꯇꯔ ꯑꯃ ꯂꯩꯔꯤꯉꯩꯗ ꯃꯥꯅ ꯃꯗꯨꯗꯒ ꯈꯨꯠ ꯊꯤꯡꯖꯤꯜꯂꯒ ꯉꯥꯡꯕ ꯀꯣ, ꯑꯗꯨꯒ ꯍꯧꯖꯤꯛꯀꯤ ꯂꯩꯔꯤꯕ ꯃꯅꯤꯄꯨꯔꯒꯤ ꯁꯤꯆꯨꯋꯦꯁꯟꯁꯤꯗ ꯃꯥꯅ ꯐꯥꯏꯅꯥꯟꯁꯤꯌꯦꯜꯂꯤ, ꯐꯤꯖꯤꯀꯦꯜꯂꯤ ꯃꯥꯅ ꯁꯞꯄꯣꯔꯠꯀ ꯇꯧꯕꯁꯦ, ꯃꯁꯤ ꯇꯧꯍꯩꯗꯕ ꯊꯕꯛꯅꯦꯕ꯫ ꯃꯁꯤ ꯇꯧꯅꯗꯦ꯫ ꯑꯗꯨꯕꯨ ꯃꯣꯏꯁꯤ ꯂꯥꯜꯍꯧꯕꯒꯤ ꯂꯩꯕꯥꯛ ꯑꯃ ꯑꯣꯏꯔꯝꯕꯗꯒꯤ ꯍꯧꯖꯤꯛꯁꯤ ꯁꯥꯟꯇꯤꯒꯤ ꯐꯤꯕꯝ ꯑꯃꯗ ꯂꯥꯛꯇꯅ ꯃꯣꯏꯒꯤ ꯃꯤꯖꯣꯔꯥꯝꯁꯤ ꯌꯥꯝꯅ ꯄꯤꯁ ꯑꯣꯏꯔꯦ꯫ ꯑꯗꯨ ꯃꯣꯏꯒꯤ ꯋꯥꯈꯜꯂꯣꯟꯗ ꯃꯤꯖꯣꯔꯥꯝꯗ ꯍꯥꯟꯅ ꯑꯣꯏꯈꯤꯕ ꯏꯃꯨ ꯅꯥꯏꯃꯨ ꯇꯥꯟꯅꯕ, ꯆꯥꯅꯤ ꯆꯥꯔꯣꯏ ꯈꯪꯗꯕ, ꯄꯪꯍꯥꯠꯇ ꯍꯥꯠꯄ, ꯄꯪꯍꯥꯠꯇ ꯍꯥꯠꯅꯕ, ꯑꯗꯨꯒꯨꯝꯕ ꯃꯤꯖꯣꯔꯥꯝꯗꯨ ꯃꯅꯤꯄꯨꯔꯗ ꯑꯗꯨ ꯑꯣꯏꯅꯅꯕ ꯍꯣꯠꯅꯕ ꯃꯥꯜꯂꯤ꯫ ꯃꯣꯏꯅ ꯗꯤꯜꯂꯤꯗꯒ ꯆꯠꯂꯒ MLA 10ꯗꯨꯅ ꯃꯅꯤꯄꯨꯔꯗ ꯃꯌꯨꯝ ꯂꯩꯕ, ꯃꯆꯥ ꯂꯩꯕ ꯀꯣ, ꯄꯨꯝꯅꯃꯛ ꯂꯩꯕ ꯑꯗꯨ ꯍꯨꯟꯗꯣꯛꯑꯒ ꯃꯤꯖꯣꯔꯥꯝꯗꯒ ꯂꯦꯟ ꯇꯧꯕ, ꯇꯣꯉꯥꯟ ꯇꯣꯉꯥꯟꯕ ꯅꯥꯏꯕꯔꯤꯡ ꯁ꯭ꯇꯦꯠꯁꯤꯡꯁꯤꯗ ꯃꯣꯏꯅ ꯃꯇꯦꯡ ꯄꯥꯡꯕꯤꯌꯨ ꯀꯥꯏꯅ ꯍꯥꯏꯕ, ꯁꯤ ꯃꯤꯅ ꯌꯥꯝꯅ ꯅꯣꯛꯑꯝꯒꯅꯤ ꯀꯣ꯫ ꯑꯗꯨ ꯃꯣꯏꯁꯤꯡꯁꯦ ꯃꯣꯏꯅ ꯈꯟꯒꯗꯕꯁꯤ ꯑꯩꯒꯤ ꯏꯃꯨꯡ ꯑꯃꯒꯤ, ꯑꯩꯒꯤ ꯅꯨꯡꯁꯤꯅꯗꯕ ꯌꯥꯅꯗꯕꯁꯤ ꯏꯃꯨꯡꯗꯨꯒꯤ ꯏꯄꯥ ꯏꯃꯥ ꯏꯆꯤꯜ ꯏꯅꯥꯎ ꯃꯌꯥꯝ ꯈꯟꯅꯔꯒ ꯁꯣꯜꯕ ꯇꯧꯒꯗꯧꯅꯤ ꯍꯥꯏꯁꯦ ꯃꯣꯏꯗ ꯀꯔꯥꯏꯋꯥꯏꯗ ꯃꯗꯨ ꯀꯥꯎꯈ꯭ꯔꯤꯕꯅꯣ ꯍꯥꯏꯕꯗꯣ ꯃꯗꯨꯋꯥꯏꯗꯨꯗ ꯁꯤꯕ ꯁꯦꯅꯥꯒꯤ ꯄ꯭ꯔꯁꯤꯗꯦꯟ ꯑꯃ ꯑꯣꯏꯅ ꯌꯥꯝꯅ ꯅꯨꯡꯉꯥꯏꯇꯕ ꯐꯥꯎꯋꯦ꯫ ꯑꯗꯨꯒ ꯇꯧꯁꯨ ꯇꯧꯍꯟꯅꯤꯡꯗꯦ꯫ ꯑꯗꯨꯒ ꯑꯣꯏꯁꯨ ꯑꯣꯏꯔꯣꯏ꯫ ꯑꯣꯏꯔꯣꯏꯗꯧꯕ ꯊꯕꯛꯇ ꯃꯇꯝ ꯃꯥꯡꯅꯒꯨꯝꯁꯤ꯫ ꯃꯇꯝ ꯃꯥꯡꯕ ꯀꯥꯟꯅꯗꯦ꯫ ꯍꯧꯖꯤꯛ ꯑꯩꯈꯣꯏ ꯍꯧꯖꯤꯛ ꯂꯣꯏꯅ ꯂꯥꯏꯔꯤꯛ ꯂꯥꯏꯁꯨ ꯍꯩꯔꯕ, ꯒ꯭ꯌꯥꯟ ꯇꯥꯅꯔꯕ ꯉꯥꯛꯇꯅꯤ꯫ ꯅꯣꯏꯅ ꯀꯔꯤ ꯇꯧꯔꯤ ꯍꯥꯏꯕ ꯃꯤꯌꯥꯝꯅ ꯈꯪꯉꯤ, ꯑꯗꯨꯒ ꯃꯤꯌꯥꯝꯅ ꯀꯔꯤ ꯄꯥꯝꯃꯤ ꯍꯥꯏꯕ ꯒꯚꯔꯟꯃꯦꯟꯠꯅ ꯈꯪꯉꯤ꯫ ꯑꯗꯨꯒ ꯈ꯭ꯋꯥꯏꯗꯒꯤ ꯑꯩꯅ ꯅꯨꯡꯉꯥꯏꯇꯕꯁꯤ, ꯉꯁꯤ ꯐꯥꯎꯒꯤ ꯃꯅꯨꯡꯗ 93 ꯗꯦꯖ ꯁꯨꯔ ꯐꯥꯎꯗ ꯑꯩꯈꯣꯏꯒꯤ ꯅꯨꯡꯒꯤ ꯁꯛꯇꯝ ꯂꯧꯔꯒ, ꯅꯨꯡꯗꯨꯡꯒꯤ ꯁꯛꯇꯝ ꯂꯧꯔꯒ ꯌꯥꯝꯅ ꯊꯃꯣꯏ ꯀꯟꯕ ꯃꯑꯣꯡꯗ ꯁꯦꯟꯇꯦꯟꯁ ꯁꯕꯗ ꯑꯃꯠꯇ ꯐꯥꯎꯕ ꯄ꯭ꯔꯥꯏꯝ ꯃꯤꯅꯤꯁꯇꯔꯅ ꯐꯣꯡꯗꯣꯛꯇꯕꯁꯦ, ꯁꯤꯕ ꯁꯦꯅꯥ ꯑꯃ ꯑꯣꯏꯅ ꯑꯩ ꯌꯥꯝ ꯊꯤꯅ ꯋꯥꯔꯧꯋꯦ꯫ ꯌꯥꯝ ꯊꯤꯅ ꯋꯥꯔꯧꯋꯦ꯫ ꯃꯥ ꯅꯨꯡꯒꯤ ꯃꯨꯔꯇꯤꯗꯧꯅ ꯂꯩꯕꯁꯦ ꯃꯁꯤꯃꯛꯇꯤ ꯇꯧꯍꯟꯅꯤꯡꯗꯦꯕ꯫ ꯑꯗꯨꯒ ꯍꯣꯝ ꯃꯤꯅꯤꯁꯇꯔꯅ ꯐꯪꯕ ꯏꯟꯐꯣꯔꯃꯦꯁꯟꯗꯒꯤ ꯄ꯭ꯔꯥꯏꯝ ꯃꯤꯅꯤꯁꯇꯔꯅ ꯐꯪꯕ ꯏꯟꯐꯣꯔꯃꯦꯁꯟꯅ ꯍꯦꯟꯅ ꯗꯤꯇꯦꯜꯁ ꯐꯪꯉꯤꯕꯅꯦꯕ꯫ ꯀꯅꯥꯅ ꯍꯥꯠꯂꯤ, ꯀꯅꯥꯅ ꯇꯨꯞꯄꯤ, ꯀꯅꯥꯅ ꯅꯣꯡꯃꯩ ꯄꯥꯏ, ꯑꯗꯩ ꯀꯅꯥꯅ ꯁꯄꯣꯔꯠ ꯇꯧꯏ, ꯀꯔꯝꯕ ꯁꯦꯟꯇ꯭ꯔꯦꯜ ꯐꯣꯔꯁꯅ ꯀꯔꯤ ꯇꯧꯏ, each and every informations home ꯃꯤꯅꯤꯁꯇꯔꯗꯒꯤ ꯍꯦꯟꯅ ꯄ꯭ꯔꯥꯏꯝ ꯃꯤꯅꯤꯁꯇꯔꯅ ꯍꯦꯟꯅ ꯏꯟꯐꯣꯔꯃꯦꯁꯟꯁ, ꯃꯥꯁꯤ he is the complaint box꯫ ꯏꯟꯗꯤꯌꯥꯒꯤꯗꯤ ꯃꯥꯁꯤ ꯀꯝꯄ꯭ꯂꯦꯟ ꯕꯣꯛꯁꯅꯦꯕ꯫ ꯑꯗꯣ ꯃꯥꯅ ꯑꯩꯈꯣꯏꯒꯤ ꯃꯩꯇꯩꯒꯤ ꯀꯝꯄ꯭ꯂꯦꯟꯁꯤ ꯃꯥꯅ ꯇꯥꯗꯕꯁꯤ ꯀꯔꯤꯅꯣꯕ? ꯃꯥꯁꯤ ꯀꯝꯄ꯭ꯂꯦꯟ ꯕꯣꯛꯁꯅꯦꯕ꯫ ꯑꯩꯈꯣꯏꯒꯤ ꯀꯝꯄ꯭ꯂꯦꯟꯁꯤ ꯀꯔꯤꯒꯤ, ꯑꯩꯈꯣꯏꯒꯤ ꯑꯄꯤꯜꯁꯤ ꯀꯔꯤꯒꯤ ꯇꯥꯗꯕꯅꯣꯕ? ꯑꯗꯨꯒ ꯑꯩꯈꯣꯏꯒꯤ ꯏꯆꯜ ꯏꯆꯦ ꯃꯌꯥꯝ ꯔꯦꯞ ꯇꯧꯈꯤꯕꯁꯤ ꯑꯩꯈꯣꯏꯅ ꯏꯀꯥꯏꯕꯒꯤ ꯐꯤꯔꯨꯛ ꯈꯨꯝꯗꯨꯅ ꯇꯨꯡꯒꯤ ꯑꯩꯈꯣꯏꯒꯤ ꯃꯥꯒꯤ ꯑꯩꯈꯣꯏ ꯌꯨꯝꯕꯥꯟ ꯀꯩꯕꯥꯟꯗ ꯁꯣꯏꯔꯛꯀꯅꯦꯅ ꯑꯩꯈꯣꯏꯅ ꯂꯣꯠꯁꯤꯟꯗꯨꯅ ꯊꯝꯃꯒ, ꯃꯈꯣꯏꯒꯤꯅ ꯑꯃꯅꯤꯈꯛ ꯇꯧꯕꯗꯨ, ꯃꯗꯨꯒꯤ ꯄꯣꯠꯇꯨ ꯍꯦꯛꯇ ꯁꯔꯥꯁꯟꯗꯅ ꯃꯗꯨꯗꯒꯤ ꯃꯩꯇꯩꯅ ꯂꯥꯜꯂꯤ ꯀꯥꯏꯅ ꯍꯥꯏꯕꯁꯦ ꯋꯥꯔꯅꯤ꯫ ꯋꯥꯔ ꯍꯥꯏꯁꯤꯗꯤ ꯑꯁꯥꯎꯕꯗꯤ ꯀꯔꯤꯒꯨꯝꯕ ꯊꯕꯛ ꯇꯧꯅꯔꯛꯄ ꯌꯥꯏ ꯍꯥꯏꯕ꯫ ꯑꯗꯨꯕꯨ ꯑꯣꯅꯔꯦꯕꯜ ꯑꯩꯈꯣꯏꯒꯤ ꯒꯚꯔꯅꯔ ꯑꯣꯐ ꯃꯅꯤꯄꯨꯔ ꯏꯅꯣꯁꯥ ꯎꯏꯀꯦꯅ ꯗꯥꯏꯔꯦꯛ ꯆꯠꯇꯅ ꯍꯛꯊꯦꯡꯅꯅ ꯂꯨꯄꯥ ꯂꯥꯈ 10 10 ꯄꯤꯔꯨꯔꯦꯗꯅ, ꯔꯦꯞ ꯇꯧꯈꯤꯕ ꯂꯩꯇꯦ ꯍꯥꯏꯕꯒꯤ ꯃꯗꯨꯒꯤ ꯃꯦꯗꯤꯀꯦꯜ ꯔꯤꯄꯣꯔꯠ ꯂꯩꯔꯦꯗꯅ꯫ ꯑꯗꯨ ꯔꯦꯞ ꯇꯧꯈꯤꯁꯨ ꯍꯥꯏ ꯀꯣ, ꯃꯌꯥꯝ ꯃꯃꯥꯡꯗ ꯅꯦꯀꯦꯠ ꯄꯦꯔꯦꯗ ꯇꯧꯕꯗꯨꯒꯤ ꯃꯇꯥꯡꯗ ꯏꯟꯗꯤꯌꯥꯁꯤꯗ ꯅꯠꯇꯅ ꯋꯥꯔꯜꯁꯤꯗ ꯑꯩꯈꯣꯏꯒꯤ ꯃꯩꯇꯩ ꯑꯃ ꯃꯩꯇꯩ ꯖꯥꯇꯤꯁꯦ ꯐꯤꯔꯨꯛ ꯈꯨꯝꯅꯅꯕ ꯍꯣꯠꯅꯔꯤꯕꯁꯦ, ꯃꯗꯨꯗ ꯆꯦꯟꯅꯕ ꯃꯤꯁꯦ ꯑꯩꯗꯤ ꯂꯅꯥꯏ ꯑꯣꯏꯅ ꯑꯩꯗꯤ ꯃꯗꯨ ꯌꯥꯝ ꯁꯦꯡꯅ ꯍꯥꯏꯔꯀꯥꯟꯗ ꯂꯅꯥꯏ ꯑꯣꯏꯅ ꯋꯥꯔꯤ ꯋꯥꯇꯥꯏ ꯁꯥꯟꯅꯅꯤꯡꯕ ꯍꯥꯏꯇꯥꯔꯦꯅꯦ, ꯑꯍꯥꯎ ꯑꯍꯥꯎ ꯄꯤꯖꯅꯤꯡꯕ ꯍꯥꯏꯇꯥꯔꯦ ꯀꯣ꯫ ꯑꯗꯨꯃꯥꯏꯅ ꯑꯩ ꯇꯧꯔꯣꯏꯗꯧꯅꯦꯕ꯫ ꯑꯗꯨꯅ ꯑꯩꯈꯣꯏ ꯂꯩꯈꯥ ꯇꯥꯅ ꯑꯩꯈꯣꯏꯒꯤ ꯃꯩꯇꯩꯒꯤ ꯏꯖꯠ ꯃꯥꯡꯍꯜꯂꯦꯕ꯫ ꯁꯤꯒꯤ ꯄꯣꯠꯁꯦ ꯍꯟꯖꯟ ꯍꯟꯖꯟ, ꯍꯟꯖꯟ ꯍꯟꯖꯟ ꯑꯩꯈꯣꯏꯒꯤ ꯀꯥꯁ ꯇꯧꯔꯤꯕ ꯅꯪꯒꯤ ꯆꯦꯅꯦꯜ ꯄꯨꯝꯅꯃꯛꯁꯤꯡꯁꯦ, ꯑꯩꯅ ꯍꯥꯏꯖꯅꯤꯡꯕꯗꯤ, ꯃꯅꯤꯄꯨꯔꯒꯤ ꯂꯩꯔꯤꯕ ꯃꯤꯌꯥꯝꯅ ꯍꯥꯏꯖꯅꯤꯡꯕꯗꯤ, ꯃꯗꯨꯒꯤ ꯆꯞ ꯆꯥꯕ ꯒ꯭ꯔꯥꯎꯟ ꯔꯤꯌꯦꯂꯤꯇꯤ ꯏꯚꯤꯗꯦꯟꯁ ꯌꯥꯎꯔꯀꯥꯟꯗ ꯔꯦꯞ ꯇꯧꯈꯤ ꯍꯥꯏꯌꯣꯕ꯫ ꯔꯦꯞꯇꯤ ꯇꯧꯗꯅ ꯔꯦꯞ ꯇꯧꯈꯤ ꯇꯧꯈꯤꯅ ꯍꯥꯏꯕꯗꯣ, ꯑꯗꯨꯒ ꯅꯦꯀꯦꯠ ꯄꯦꯔꯦꯗ ꯇꯧꯕꯗꯣ, ꯌꯥꯝꯅ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ, ꯑꯗꯨꯒ ꯁꯤꯕ ꯁꯦꯅꯥꯗꯤ ꯃꯔꯨꯑꯣꯏꯅ ꯑꯩꯈꯣꯏꯒꯤ ꯅꯨꯄꯤꯁꯤꯡꯗ ꯌꯥꯝꯅ ꯏꯃꯥꯗꯧꯅ ꯈꯟꯕꯅꯦ ꯑꯩꯈꯣꯏꯗꯤꯀꯣ, ꯌꯥꯝꯅ ꯏꯖꯠ ꯇꯧꯅ ꯑꯩꯈꯣꯏ ꯈꯜꯂꯦꯕ, ꯑꯩꯈꯣꯏ ꯊꯃꯣꯏ ꯁꯣꯛꯄ ꯐꯥꯎꯋꯦꯕ꯫ ꯑꯗꯨꯒ ꯇꯁꯦꯡꯅ ꯃꯗꯨꯒꯤ ꯄꯦꯔꯦꯗ ꯇꯧꯔꯤꯕ ꯃꯤꯁꯤꯡꯗꯨꯁꯨ ꯃꯥꯅ ꯐꯪꯐꯝ ꯊꯣꯛꯄ ꯑꯥꯏꯟꯒꯤ ꯃꯇꯦꯡ, ꯑꯥꯏꯟꯅ ꯄꯤꯕꯗꯨ ꯃꯥ ꯐꯪꯖꯁꯅꯨ, ꯑꯩꯈꯣꯏ ꯃꯥꯕꯨ ꯀꯜꯂꯨ ꯍꯥꯏꯔꯣꯏ꯫ ꯑꯗꯨꯒ ꯃꯗꯨꯒꯤ ꯃꯇꯥꯡꯗ ꯍꯟꯖꯟ ꯍꯟꯖꯟ ꯑꯩꯈꯣꯏ ꯀꯥꯁ ꯇꯧꯕꯗꯣ, ꯃꯗꯨ ꯄ꯭ꯂꯤꯖ ꯑꯩꯈꯣꯏ ꯃꯗꯨ ꯁ꯭ꯇꯣꯞ꯫ ꯑꯗꯨꯒ ꯔꯦꯞ ꯇꯧꯈꯤꯕ ꯂꯩꯇꯦꯁꯦ, ꯃꯗꯨꯏꯗꯨ ꯃꯦꯗꯤꯀꯦꯜ ꯔꯤꯄꯣꯔꯠꯇꯒꯤ, ꯍꯥꯎꯁ ꯋꯥꯌꯔꯗꯒꯤ ꯈꯪꯕ ꯉꯝꯃꯦ꯫ ꯃꯗꯨ ꯍꯟꯖꯟ ꯍꯟꯖꯟ ꯍꯥꯏꯕꯤꯒꯅꯨ, ꯄ꯭ꯂꯤꯖ꯫ ꯑꯗꯨꯃ꯫ ꯌꯥꯝ ꯐꯖꯩ ꯇꯥꯃꯣ ꯊꯝꯕꯤꯕꯗꯨ꯫ ꯍꯧꯖꯤꯛ ꯂꯩ꯫ ꯑꯗꯨ ꯇꯥꯃꯣ, ꯃꯈꯥ ꯇꯥꯅ ꯆꯪꯅꯁꯤ꯫ ꯍꯧꯖꯤꯛ ꯑꯆꯧꯕ ꯏꯁꯨ ꯑꯃ ꯑꯣꯏꯔꯤꯁꯤ ꯑꯩꯈꯣꯏ ꯂꯩꯈꯤꯗ꯭ꯔꯕ ꯀꯨꯀꯤꯒꯤ ꯀꯥꯡꯕꯨꯁꯤꯡ, ꯕꯣꯗꯤ ꯑꯁꯤ ꯑꯩꯈꯣꯏ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ, ꯑꯗꯨꯒ ꯀꯨꯝꯕꯤ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯂꯩꯔꯤꯕ ꯇꯣꯔꯕꯨꯡ ꯕꯪꯂꯥꯗ ꯐꯨꯝꯒꯅꯦꯅ ꯅꯍꯥꯟꯗꯤ ꯇꯧꯔꯦ꯫ ꯇꯧꯔꯛꯄꯗꯒꯤ ꯍꯧꯖꯤꯛ ꯑꯩꯈꯣꯏ ꯍꯥꯏ ꯀꯣꯔꯠꯅ ꯁ꯭ꯇꯦꯇꯁ ꯀꯣ ꯊꯝꯃꯦ꯫ ꯅꯨꯃꯤꯠ 7ꯅꯤꯁꯤꯗ ꯀꯅꯥꯝꯇ ꯆꯪꯕ ꯌꯥꯔꯣꯏ, ꯑꯝꯇ ꯇꯧꯕ ꯌꯥꯔꯣꯏꯅ ITLFꯀꯤ ꯃꯥꯏꯀꯩꯗꯒꯤ ꯑꯩꯈꯣꯏ 5 ꯗꯦꯖꯀꯤ ꯃꯅꯨꯡꯗ ꯑꯗꯨꯃꯛ ꯐꯨꯝꯒꯅꯤ ꯍꯥꯏꯕ ꯋꯥꯐꯝꯁꯨ ꯂꯩ꯫ ꯕꯣꯗꯤ ꯃꯌꯥꯝ ꯑꯃ, ꯀꯨꯀꯤꯒꯤ ꯂꯩꯒꯗꯕꯁꯤꯡ ꯃꯌꯥꯝ ꯑꯃ ꯑꯁꯤ ꯏꯝꯐꯥꯜꯒꯤ ꯔꯤꯝꯁ ꯃꯣꯔꯒ ꯑꯃꯗꯤ ꯖꯦꯅꯤꯝꯁꯇꯁꯨ ꯂꯩꯔꯤ꯫ ꯇꯣꯔꯕꯨꯡ ꯕꯪꯂꯥꯗ ꯄꯨꯔꯥ ꯃꯥꯁ ꯕꯔꯤꯌꯦꯜ ꯑꯃ ꯇꯧꯅꯕꯒꯤ ꯁ꯭ꯇꯦꯞ ꯂꯧꯈꯠꯂꯛꯄꯁꯦ, ꯁ꯭ꯋꯥꯏꯁꯤꯗ ꯍꯣꯏ, ꯀꯣꯔꯠꯀꯤ ꯔꯥꯏ ꯑꯃꯗꯤ ꯂꯩꯔꯦ, ꯁꯤꯕ ꯁꯦꯅꯥꯒꯤꯗꯤ ꯀꯔꯤ ꯍꯥꯏꯕꯤꯅꯤꯡꯕ? ꯏꯍꯥꯟ ꯍꯥꯟꯕꯗ ꯏꯟꯗꯤꯖꯤꯅꯁ ꯇ꯭ꯔꯥꯏꯕꯦꯜ ꯐꯣꯔꯝ ꯍꯥꯏꯁꯤ, ꯑꯩꯗꯤ ꯑꯩꯅ ꯔꯦꯀꯛꯅꯥꯏꯖ ꯇꯧꯕ ꯄꯥꯝꯗꯦ, ꯑꯩ ꯔꯦꯀꯛꯅꯥꯏꯖ ꯇꯧꯗꯦ, ꯁꯤꯕ ꯁꯦꯅꯥꯅ ꯔꯦꯀꯛꯅꯥꯏꯖ ꯇꯧꯗꯦ꯫ ꯏꯟꯗꯤꯖꯤꯅꯁ ꯄꯤꯄꯜ ꯍꯥꯏꯕꯁꯤ ꯃꯅꯤꯄꯨꯔꯗ ꯑꯅꯤꯈꯛꯇꯅꯤ꯫ ꯑꯅꯤꯗꯨ ꯀꯅꯥꯅꯣ ꯍꯥꯏꯗꯨ ꯃꯤꯌꯥꯝꯅ ꯍꯦꯟꯅ ꯈꯪꯉꯝꯃꯅꯤ꯫ ꯑꯗꯨꯒ ꯏꯄꯥ ꯏꯄꯨꯒꯤ ꯍꯥꯛꯇꯛꯇꯒꯤ ꯂꯩꯔꯝꯕ ꯈꯣꯡꯁꯥꯏ ꯀꯥꯡꯕꯨꯗꯣ, ꯃꯗꯨꯁꯨ ꯑꯩꯈꯣꯏ welcome ꯇꯧꯏ꯫ ꯃꯣꯏꯕꯨ ꯑꯩꯈꯣꯏꯅ ꯇꯥꯊꯤ ꯇꯥꯑꯣꯏꯅ ꯇꯧꯅꯤꯡꯗꯦ꯫ ꯊꯥꯏꯅꯗꯒꯤ ꯂꯩꯃꯤꯟꯅꯔꯕ ꯑꯩꯈꯣꯏꯒꯤ ꯑꯗꯨꯒꯤ ꯏꯆꯤꯟ ꯏꯅꯥꯎꯁꯤꯡꯗꯨꯗꯤ ꯑꯩꯈꯣꯏ ꯊꯣꯏꯗꯣꯛꯅ ꯃꯣꯏꯒꯤ ꯀꯩꯅꯣꯗꯨ ꯑꯩꯈꯣꯏ ꯏꯟꯇꯔꯦꯁ ꯁꯣꯛꯅꯕ ꯇꯧꯅꯤꯡꯗꯦ꯫ ꯑꯗꯨꯒ ꯍꯧꯖꯤꯛꯀꯤ ꯑꯩꯈꯣꯏꯒꯤ ꯇꯣꯔꯕꯨꯡꯁꯦ, ꯇꯣꯔꯕꯨꯡꯁꯤ ꯃꯁꯤ ꯆꯍꯤ ꯑꯩꯈꯣꯏꯒꯤ ꯂꯥꯏ ꯍꯥꯛꯇꯛꯇꯒꯤ ꯈꯝꯕ ꯊꯣꯏꯕꯤꯒꯤ ꯑꯩꯈꯣꯏꯒꯤ ꯀꯪꯂꯩꯔꯣꯜꯗꯒꯤ ꯀꯩ ꯃꯥꯄꯟꯒ ꯐꯥꯕ, ꯂꯝꯖꯦꯟꯒ ꯆꯦꯟꯕ, ꯈꯝꯕꯒ ꯅꯣꯡꯕꯥꯟꯒꯒꯤ, ꯑꯗꯨꯒ ꯃꯇꯝꯗꯨꯗ ꯁ꯭ꯄꯣꯔꯠꯁꯀꯤ ꯃꯐꯝ ꯑꯣꯏꯕ, ꯂꯥꯏꯒꯤ ꯍꯥꯛꯇꯛꯇꯨꯒꯤ ꯃꯇꯝꯗꯨꯗꯒꯤ ꯀꯥꯎꯒ ꯐꯥꯕ, ꯑꯗꯨꯒꯨꯝꯕ ꯑꯩꯈꯣꯏꯒꯤ ꯃꯩꯇꯩꯒꯤ ꯑꯗꯨꯛ ꯂꯨꯔꯕ ꯑꯗꯨꯒꯤ ꯃꯐꯝ ꯑꯗꯨꯗ ꯁꯤꯒꯨꯝꯕ ꯑꯩꯈꯣꯏꯒꯤ ꯃꯤꯁꯤ ꯃꯤꯅꯥ ꯐꯨꯝꯕꯁꯦ ꯃꯅꯤꯄꯨꯔ ꯃꯤꯌꯥꯝꯅꯁꯨ ꯌꯥꯅꯤꯡꯉꯣꯏ, ꯑꯗꯨꯒ ꯁꯤꯕ ꯁꯦꯅꯥꯅꯁꯨ ꯌꯥꯅꯤꯡꯗꯦ꯫ ꯑꯗꯨꯒ ꯑꯩ ꯏꯁꯥꯒꯤ ꯑꯣꯏꯅꯁꯨ ꯃꯗꯣ ꯑꯩꯈꯣꯏꯒꯤ ꯍꯛꯆꯥꯡꯗ ꯏ ꯃꯔꯤꯛ ꯑꯃ ꯄꯩꯉꯩꯗ ꯃꯗꯨꯒꯤ ꯊꯕꯛꯇꯣ ꯑꯩꯈꯣꯏ ꯊꯤꯡꯒꯅꯦꯕ꯫ ꯉꯔꯥꯡꯁꯨ ꯑꯩꯈꯣꯏ ꯇꯧꯕ ꯌꯥꯕ ꯇꯧꯏ꯫ ꯁꯤꯕ ꯁꯦꯅꯥ ꯇꯨꯃꯤꯟ ꯂꯩꯇꯦ꯫ ꯃꯅꯤꯄꯨꯔ ꯄ꯭ꯔꯖꯥ ꯃꯤꯌꯥꯝ ꯈꯪꯕꯤꯌꯣ, ꯁꯤꯕ ꯁꯦꯅꯥ ꯇꯨꯃꯤꯟ ꯂꯩꯇꯦ꯫ ꯑꯩꯈꯣꯏ ꯈꯨꯠ ꯇꯔꯥ ꯂꯣꯡꯉꯒ ꯊꯕꯛ ꯇꯧꯔꯤ꯫ ꯑꯩꯈꯣꯏ ꯀꯣꯟꯅ ꯍꯥꯏꯗꯣꯛꯆꯔꯛꯀꯦ, ꯀꯣꯟꯅ ꯈꯪꯕꯤꯅꯤ꯫ ꯑꯩꯈꯣꯏ ꯇꯧꯔꯤ, ꯑꯩꯈꯣꯏ ꯂꯦꯞꯇꯦ꯫ ꯑꯗꯨꯒ ꯁꯨꯛꯌꯥ ꯌꯥꯔꯣꯏꯗꯕ ꯊꯕꯛꯇꯣ ꯀꯨꯀꯤꯅꯁꯨ ꯃꯗꯨ ꯇꯧꯔꯣꯏꯗꯕꯅꯦꯕ꯫ ꯑꯗꯨꯒ ꯁꯤꯈ꯭ꯔꯕ, ꯂꯩꯈꯤꯗ꯭ꯔꯕ ꯑꯗꯨꯒꯨꯝꯕ ꯀꯨꯀꯤꯒꯤ ꯊꯋꯥꯏ ꯌꯥꯎꯗ꯭ꯔꯕ ꯍꯛꯆꯥꯡꯁꯤꯡꯗꯣ, ꯑꯗꯨꯕꯨꯗꯤ ꯑꯩꯈꯣꯏ ꯃꯣꯏꯒꯤ ꯊꯋꯥꯏꯁꯤꯡꯗꯣ ꯏꯁꯣꯔꯒꯤ ꯈꯨꯌꯥꯗ ꯅꯨꯡꯉꯥꯏꯅ ꯏꯪꯅ ꯆꯤꯛꯅ ꯂꯩꯅꯅꯕ ꯏꯁꯣꯔꯒꯤ ꯃꯐꯝꯗ, ꯖꯤꯁꯨꯒꯤ ꯃꯐꯝꯗ ꯑꯩꯈꯣꯏ ꯑꯗꯨꯕꯨꯗꯤ ꯄ꯭ꯔꯥꯔꯊꯅꯥ ꯇꯧꯕꯗꯣ ꯑꯩꯈꯣꯏ ꯇꯧꯖꯔꯤ꯫ ꯑꯗꯨꯒ ꯑꯩꯈꯣꯏꯒꯤ ꯃꯩꯇꯩꯒꯤꯁꯨꯅꯤ, ꯂꯩꯈꯤꯗ꯭ꯔꯕ ꯊꯋꯥꯏꯁꯤꯡꯗꯣ ꯏꯁꯣꯔꯒꯤ ꯈꯨꯌꯥꯗ ꯏꯪꯅ ꯆꯤꯛꯅ ꯂꯩꯕ ꯑꯣꯏꯁꯅꯨ꯫ ꯑꯗꯨꯒ ꯑꯩꯈꯣꯏ ꯃꯁꯦꯟ ꯍꯥꯠꯂꯒ, ꯑꯩꯈꯣꯏ ꯃꯁꯦꯟ ꯍꯥꯠꯅꯔꯒ, ꯃꯗꯨꯗ ꯀꯅꯥꯒꯨꯝꯕ ꯑꯃꯠꯇꯅ ꯅꯪ ꯃꯤ ꯑꯗꯨ ꯍꯥꯠꯄꯒꯤ, ꯃꯤ ꯑꯃ ꯍꯥꯠꯄꯒꯤꯅꯦꯅ ꯔꯤꯋꯥꯔꯗ ꯄꯤꯕꯗꯤ ꯂꯩꯔꯣꯏ꯫ ꯁꯤꯈꯤꯕꯗꯣ ꯑꯗꯨꯒꯤ ꯃꯤꯗꯣ ꯑꯃꯨꯛ ꯍꯜꯂꯛꯑꯔꯣꯏ꯫ ꯑꯗꯨꯗ ꯉꯁꯤꯁꯤ ꯑꯩꯅ ꯌꯥꯝꯅ ꯅꯨꯡꯉꯥꯏꯇꯕꯁꯤ ꯑꯩꯈꯣꯏꯒꯤ ꯀꯧꯇꯥꯗ ꯋꯥꯔꯗ ꯅꯝꯕꯔ 8 ꯑꯃꯗꯤ 1ꯒ ꯊꯪꯅꯕ ꯖꯒꯥꯗ ꯃꯩꯇꯩ ꯌꯨꯝ 15ꯈꯛ ꯃꯨꯁꯂꯤꯝꯒ ꯂꯣꯟꯅꯗꯨꯅ ꯂꯩꯕꯗ, ꯅꯍꯥꯟꯈꯩ ꯃꯐꯝꯗꯣ ꯃꯣꯏ ꯂꯩꯇꯕ꯫ ꯀꯔꯤꯒꯤꯅꯣ ꯍꯥꯏꯔꯒ, ꯀꯨꯀꯤꯅ ꯉꯥꯏꯍꯥꯛꯇꯅ ꯁꯨꯝ ꯅꯣꯡꯃꯩ ꯀꯥꯞꯄ ꯈꯣꯠꯄ ꯇꯧꯕꯗꯒꯤ ꯀꯤꯗꯅ ꯂꯩꯇꯕ꯫ ꯑꯗꯣ ꯀꯔꯤ ꯀꯔꯤ ꯀꯔꯝꯍꯥꯏꯅ ꯇꯧꯕꯅꯣ ꯍꯥꯏꯅ ꯃꯣꯏꯅ ꯆꯪꯁꯤꯜꯂꯒ ꯉꯔꯥꯡ ꯑꯍꯤꯡꯁꯤ ꯀꯅꯥꯝꯇ ꯈꯪꯍꯟꯗꯅ ꯆꯪꯉꯒ ꯂꯩꯕꯗꯣ, ꯃꯣꯏꯒꯤ ꯊꯣꯡ ꯊꯣꯡꯅꯥꯎ ꯂꯝꯕꯤ ꯆꯞ ꯆꯥꯅ ꯈꯪꯉꯒ ꯆꯪꯁꯤꯜꯂꯒ ꯊꯥꯡꯅ ꯆꯕꯠ ꯆꯕꯠ ꯌꯥꯜꯂꯒ ꯅꯣꯡꯃꯩꯅ ꯀꯥꯞꯄꯒ ꯍꯥꯠꯄꯁꯦ, ꯃꯁꯤ ꯃꯈꯥ ꯇꯥꯅ ꯂꯥꯟꯁꯤ ꯂꯦꯞꯅꯒꯨꯝꯁꯦ ꯍꯥꯏꯕꯒꯤ ꯕꯥꯔꯇꯣꯟ ꯇꯧꯕ ꯃꯥꯜꯂꯦ꯫ ꯃꯁꯤꯒꯤ ꯕꯥꯔꯇꯣꯟꯁꯦ ꯑꯐꯕ ꯑꯣꯏꯔꯣꯏ꯫ ꯃꯁꯤ ꯌꯥꯝꯅ ꯊꯨꯅ ꯇꯣꯛꯅꯗ꯭ꯔꯕꯗꯤ ꯑꯩꯈꯣꯏ ꯃꯩꯇꯩꯒꯤ ꯑꯁꯥꯎꯕꯁꯦ, ꯃꯁꯤꯒꯤ ꯄꯣꯠꯁꯤ ꯂꯥꯛꯄ ꯇꯥꯔꯒꯗꯤ ꯀꯨꯀꯤ ꯃꯔꯨ ꯐꯪꯅ ꯇꯨꯝꯒꯅꯤ꯫ ꯇꯧꯒꯅꯨ, ꯐꯠꯇꯦ꯫ ꯑꯁꯥꯝ ꯔꯥꯏꯐꯜꯅ ꯀꯔꯤ ꯇꯧꯕꯒꯤ ꯑꯁꯥꯝ ꯔꯥꯏꯐꯜꯒꯤ ꯀꯦꯝꯞꯀꯤ ꯃꯅꯥꯛꯇ ꯕꯪꯀꯔꯁꯤꯡ ꯁꯦꯝꯃꯤꯕꯅꯣ? ꯃꯈꯣꯏ ꯃꯈꯥꯗ ꯀꯨꯝꯊꯔꯒ ꯏꯁꯤꯡ ꯗ꯭ꯔꯣꯞ ꯑꯃ ꯂꯧꯕ ꯌꯥꯕꯒꯤ ꯆꯥꯟꯁ ꯂꯩꯇꯦ꯫ ꯀꯗꯥꯏꯗꯒꯤ ꯆꯥꯔꯤꯕꯅꯣ? ꯀꯅꯥꯅ ꯄꯤꯔꯤꯕꯅꯣ? ꯄꯩꯁꯥ ꯀꯌꯥꯝ ꯌꯥꯝ ꯆꯥꯔꯨꯔꯦ ꯑꯥꯔꯃꯤꯅ? ꯀꯔꯤꯒꯤꯗꯃꯛꯇ भाई भाई बीच में झगड़ा जो होता है, आपस में तुम ऐसा मत करो, तुम ऐसा मत करो, एक न्यूट्रल हो करके सेंट्रल फोर्स की तरह रूप ले लो, एक तरफ में खड़ा मत करो। ये हम लोग सब मालूम है। ये होम मिनिस्टर को भी बता दिया हमने। ꯑꯩ ꯍꯣꯝ ꯃꯤꯅꯤꯁꯇꯔꯗꯁꯨ ꯍꯥꯏꯈ꯭ꯔꯦꯕ ꯑꯩ꯫ ꯇꯥꯃꯣ, ꯃꯈꯥ ꯇꯥꯅ ꯍꯧꯖꯤꯛ ꯂꯥꯏꯁꯤꯟꯅꯤꯡꯉꯤꯁꯤ, ꯍꯧꯖꯤꯛ ꯏꯁꯨꯁꯤ ꯑꯗꯨ ꯊꯝꯕꯤꯔꯤ, ꯑꯗꯨꯒ ꯃꯅꯤꯄꯨꯔꯗ ꯍꯧꯖꯤꯛ ꯑꯑꯣꯟꯕ ꯑꯃ ꯂꯥꯛꯅꯕꯒꯤ ꯀꯟꯅ ꯂꯥꯎꯅꯕꯁꯦ ꯇꯣꯉꯥꯟ ꯇꯣꯉꯥꯟꯕ ꯄꯣꯂꯤꯇꯤꯀꯦꯜ ꯃꯥꯏꯂꯦꯖ ꯂꯧꯕ ꯍꯥꯏꯒꯗ꯭ꯔꯥ, ꯃꯅꯤꯄꯨꯔꯒꯤ ꯆꯤꯐ ꯃꯤꯅꯤꯁꯇꯔꯁꯤ ꯁꯤꯟꯒꯗꯕꯅꯤ, ꯁꯤꯜꯂꯣꯏꯗꯕꯅꯤ ꯍꯥꯏꯕꯒꯤ ꯑꯆꯧꯕ ꯍꯥꯏ ꯗ꯭ꯔꯃꯥ, ꯚꯣꯜꯇꯦꯖ ꯗ꯭ꯔꯃꯥ ꯑꯃꯁꯨ ꯇꯧꯔꯦ ꯍꯥꯏꯕꯒꯤ ꯃꯤꯗꯤꯌꯥꯗ ꯔꯤꯄꯣꯔꯠ ꯇꯧꯔꯦ꯫ ꯂꯩꯔꯤꯕ ꯁꯤꯆꯨꯋꯦꯁꯟꯁꯤꯗ ꯆꯤꯐ ꯃꯤꯅꯤꯁꯇꯔ ꯔꯤꯖꯥꯏꯟ ꯇꯧꯕ ꯃꯊꯧ ꯇꯥꯕ꯭ꯔꯥ, ꯇꯥꯗꯦꯅ ꯈꯟꯕ꯭ꯔꯥ? ꯀꯔꯤ ꯃꯣꯠ ꯂꯩ ꯁꯤꯁꯤꯅ? ꯕꯤꯔꯦꯟ ꯁꯤꯟꯗꯣꯏꯁꯤ ꯀꯔꯤꯒꯤꯅꯣ? ꯕꯤꯔꯦꯟ ꯁꯤꯟꯗꯣꯏ ꯃꯔꯝꯁꯤ ꯑꯩ ꯈꯪꯕ ꯄꯥꯝꯃꯦꯕ꯫ ꯕꯤꯔꯦꯟꯅ ꯄꯥꯝꯃꯤꯁꯤ ꯇꯨꯡꯒꯤ ꯖꯦꯅꯦꯔꯦꯁꯟ ꯀꯟꯁꯦ ꯍꯥꯏꯕꯅꯦꯕ꯫ ꯑꯗꯣ ꯁꯦꯜꯁꯤꯌꯁ ꯗꯤꯒ꯭ꯔꯤ 40 ꯌꯧꯅ ꯁꯥꯖꯜꯂꯛꯑꯦ, ꯖꯪꯒꯜ ꯀꯟꯁꯦ ꯍꯥꯏꯕꯅꯦꯕ꯫ ꯄꯣꯄꯤ ꯄ꯭ꯂꯥꯟ ꯊꯥꯕꯤꯒꯅꯨ ꯍꯥꯏꯕꯅꯦꯕ꯫ ꯑꯗꯨꯒ ꯅꯝꯕꯔ 4ꯒꯤ ꯑꯩꯈꯣꯏꯒꯤ, ꯅꯪꯒꯤ, ꯑꯩꯈꯣꯏꯒꯤ ꯀꯩꯅꯣ, ꯒꯣꯗꯥꯎꯟ ꯑꯣꯟꯊꯣꯛꯈꯤꯁꯦ ꯍꯥꯏꯕꯅꯦꯕ ꯃꯅꯤꯄꯨꯔꯁꯦ꯫ ꯅꯝꯕꯔ 4ꯒꯤ ꯏꯟꯗꯁꯇ꯭ꯔꯤ ꯑꯣꯏꯒꯨꯝꯁꯤ, ꯁ꯭ꯇꯦꯠ ꯑꯣꯏꯒꯨꯝꯁꯤ ꯍꯥꯏꯕꯅꯦꯕ꯫ ꯑꯗꯨꯒ ꯕꯤꯔꯦꯟꯅ ꯑꯩꯈꯣꯏꯒꯤ ꯖꯪꯒꯜ ꯀꯟꯁꯤ ꯍꯥꯏꯕ, ꯇꯨꯡꯒꯤ ꯖꯦꯅꯦꯔꯦꯁꯟ ꯀꯟꯁꯤ ꯍꯥꯏꯕ, ꯄꯣꯄꯤ ꯊꯥꯒꯨꯝꯁꯦ ꯍꯥꯏꯕ, ꯑꯗꯨꯒ ꯐꯣꯔꯦꯁꯀꯤ ꯄ꯭ꯔꯣꯇꯦꯛꯇꯦꯗ ꯂꯦꯟ ꯁꯦꯞ ꯇꯧꯁꯦꯅ ꯍꯥꯏꯕꯗꯣ, ꯑꯗꯨꯗꯒꯤ ꯀꯨꯀꯤꯅ ꯁꯥꯎꯔꯛꯑꯒ, ꯀꯨꯀꯤꯅ ꯃꯗꯨꯒꯤ ꯁꯥꯎꯔꯒ ꯍꯧꯔꯒ, ꯀꯨꯀꯤꯅ ꯕꯤꯔꯦꯟꯕꯨ ꯅꯨꯡꯁꯤꯗꯕꯗꯣ ꯃꯩꯇꯩ ꯄꯨꯝꯅꯃꯛꯇ ꯇꯥꯕꯅꯦ ꯍꯥꯏꯕ꯫ ꯑꯗꯨꯗꯒꯤ ꯕꯤꯔꯦꯟꯒꯤ ꯃꯊꯛꯇ ꯇꯥꯕꯗꯒꯤ ꯉꯁꯤ ꯂꯥꯛꯏꯕ ꯇ꯭ꯔꯦꯟꯁꯤ ꯂꯥꯛꯄꯅꯦꯕ꯫ ꯑꯗꯣ ꯕꯤꯔꯦꯟꯅ ꯇꯧꯔꯤꯕꯁꯤ ꯃꯤꯌꯥꯝꯅ ꯌꯥꯕ ꯊꯕꯛꯅꯦꯕ꯫ ꯇꯨꯡꯒꯤ ꯖꯦꯅꯦꯔꯦꯁꯟ ꯀꯟꯁꯤꯁꯦ ꯃꯤꯌꯥꯝꯅ ꯌꯥꯕ ꯊꯕꯛꯅꯦꯕ꯫ ꯇꯨꯡꯒꯤ ꯖꯦꯅꯦꯔꯦꯁꯟ ꯀꯟꯕ ꯍꯥꯏꯗꯨꯗ ꯅꯪꯒꯤ ꯀꯨꯀꯤꯒꯤ ꯐꯦꯃꯤꯂꯤꯁꯨ ꯌꯥꯎꯔꯤꯕꯅꯤ, ꯃꯣꯏꯁꯨ ꯂꯩꯔꯤꯕꯅꯤ ꯃꯅꯤꯄꯨꯔꯗ꯫ ꯑꯏꯪ ꯑꯁꯥ ꯃꯣꯏꯁꯨ ꯊꯦꯡꯅꯔꯤꯕꯅꯤ꯫ ꯏꯁꯤꯡ ꯐꯪꯗꯕ ꯃꯣꯏꯁꯨ ꯋꯥꯗꯣꯏꯅꯤ, ꯑꯣꯛꯁꯤꯖꯦꯟ ꯐꯪꯗꯕ ꯃꯣꯏꯁꯨ ꯋꯥꯗꯣꯏꯅꯤ꯫ ꯑꯗꯨ ꯖꯪꯒꯜ ꯀꯣꯛꯊꯣꯛꯄ ꯍꯥꯏꯕꯗꯨꯗ ꯋꯥꯒꯗꯣꯏꯁꯨ ꯃꯣꯏꯁꯨ ꯌꯥꯎꯔꯤꯕꯅꯦꯕ꯫ ꯑꯗꯨ ꯀꯟꯁꯤ ꯍꯥꯏꯕꯅꯦꯕ꯫ ꯑꯗꯨꯒ ꯑꯜꯇꯔꯅꯦꯇꯤꯞ ꯑꯗꯨ ꯅꯠꯇꯕ ꯍꯤꯡꯕ ꯌꯥꯕ ꯀꯔꯤꯒꯨꯝꯕ ꯃꯦꯗꯤꯁꯤꯟ ꯄ꯭ꯂꯥꯟ ꯈꯪꯗꯦ, ꯕꯦꯝꯕꯨ ꯄ꯭ꯂꯥꯟ ꯈꯪꯗꯦ, ꯑꯗꯒꯤꯗꯤ ꯅꯪꯒꯤ ꯑꯦꯅꯤ ꯑꯩꯈꯣꯏꯒꯤ ꯇꯣꯉꯥꯟꯕ ꯊꯥꯕ ꯌꯥꯕ ꯃꯐꯝꯗꯨꯒ ꯆꯨꯅ ꯆꯥꯟꯅꯕ ꯁꯣꯏꯜ ꯇꯦꯁ ꯇꯧꯔꯒ ꯒꯚꯔꯟꯃꯦꯟꯠꯅ ꯄꯤꯕ ꯌꯥꯕ ꯃꯇꯦꯡ꯫ ꯑꯗꯨꯗꯒꯤ ꯕꯤꯔꯦꯟꯗꯨ ꯃꯣꯏꯅ ꯑꯦꯅꯤꯃꯤ ꯑꯣꯏꯅ ꯎꯔꯒ ꯕꯤꯔꯦꯟꯒꯤ ꯌꯨꯝ ꯉꯥꯛꯇꯅꯦꯅ ꯈꯜꯂꯒ ꯃꯩꯇꯩ ꯌꯨꯝ ꯃꯌꯥꯝ ꯃꯩ ꯊꯥꯕꯅꯦꯕ꯫ ꯕꯤꯔꯦꯟꯅꯦꯅ ꯈꯜꯂꯒ ꯂꯣꯏꯅ ꯍꯥꯠꯄꯅꯦꯕ꯫ ꯁꯤꯕꯨ ꯑꯗꯨꯒ ꯃꯣꯏꯅ ꯇꯥꯜꯂꯤꯕꯁꯤ ꯃꯩꯇꯩꯒꯤ ꯌꯨꯝ ꯃꯩ ꯊꯥꯔꯒ ꯃꯩꯇꯩ ꯍꯥꯠꯂꯒ ꯇꯥꯜꯂꯤꯕ ꯃꯣꯏꯒꯤ ꯍꯣꯝꯂꯦꯟꯁꯦ ꯃꯁꯤꯕꯨ ꯐꯪꯒꯗ꯭ꯔꯥ ꯍꯥꯏꯕ? ꯑꯩꯈꯣꯏ ꯂꯣꯏꯅ ꯍꯥꯠꯂꯒꯁꯨ ꯁꯦꯟꯇꯔꯅ ꯄꯤꯗ꯭ꯔꯗꯤ ꯐꯪꯉꯣꯏꯃꯤ꯫ ꯑꯩꯈꯣꯏ ꯂꯣꯏꯅ ꯍꯤꯡꯉꯒꯁꯨ ꯁꯦꯟꯇꯔꯅ ꯄꯤꯒꯦꯗꯤ ꯐꯪꯕ ꯌꯥꯏꯑꯕ꯫ ꯑꯗꯨ ꯀꯗꯥꯏꯗꯅꯣ ꯃꯣꯏꯅ ꯉꯥꯎꯔꯤꯁꯦ? ꯑꯗꯣ ꯖꯪꯒꯜ ꯄꯨꯝꯅꯃꯛ ꯃꯩꯇꯥꯜ ꯂꯧꯔꯒ ꯂꯣꯏꯁꯤꯟꯈ꯭ꯔꯦ, ꯋꯥ ꯄꯨꯝꯅꯃꯛ ꯎꯁꯣꯏ ꯁꯣꯏꯔꯒ ꯂꯣꯏꯁꯤꯟꯈ꯭ꯔꯦ, ꯍꯥ, ꯎꯐꯨꯟ ꯉꯥꯛꯇ ꯉꯥꯏꯔꯦ꯫ ꯑꯗꯨ ꯀꯜꯍꯧꯁꯤ ꯍꯥꯏꯕꯅꯦꯃꯤ꯫ ꯑꯗꯨ ꯕꯤꯔꯦꯟ ꯂꯧꯊꯣꯛꯁꯤ ꯍꯥꯏꯗꯣꯏꯁꯤ ꯀꯔꯤ ꯃꯔꯝꯗꯅꯣ? ꯃꯗꯨ ꯑꯃꯇꯪꯗꯤ ꯈꯪꯕ ꯄꯥꯝꯃꯦꯕ ꯁꯤꯕ ꯁꯦꯅꯥꯒꯤ ꯄ꯭ꯔꯁꯤꯗꯦꯟ ꯑꯃ ꯑꯣꯏꯅ꯫ ꯀꯔꯤꯒꯨꯝꯕ ꯃꯔꯝ ꯆꯨꯝꯃꯒꯗꯤ ꯑꯩ ꯑꯦꯂꯥꯏꯟꯁꯁꯨ ꯇꯣꯛꯀꯦ, ꯑꯗꯨꯒ ꯄ꯭ꯔꯁꯤꯗꯦꯟꯁꯨ ꯔꯤꯖꯥꯏꯟ ꯇꯧꯒꯦ, ꯅꯪꯁꯨ ꯔꯤꯖꯥꯏꯟ ꯇꯧ ꯍꯥꯏꯒꯦꯕ꯫ ꯃꯔꯝ ꯑꯃꯗꯤ ꯆꯨꯝꯕ ꯆꯪꯉꯦꯕ꯫ ꯑꯗꯨ ꯅꯠꯇꯅ ꯄꯣꯂꯤꯇꯤꯀꯦꯜꯒꯤ ꯑꯣꯏꯕ ꯑꯩꯈꯣꯏꯒꯤ ꯃꯥꯅ ꯑꯗꯨ ꯇꯧꯕꯗꯒꯤ ꯑꯗꯨ ꯇꯧꯔꯦ ꯍꯥꯏꯖꯤꯜꯂꯒ ꯃꯥꯅ ꯆꯤꯐ ꯃꯤꯅꯤꯁꯇꯔ ꯑꯣꯏꯅꯕ ꯍꯣꯠꯅꯕꯒꯤ ꯊꯕꯛꯇꯨꯗꯤ ꯑꯗꯨꯒꯤ ꯃꯇꯝꯗꯨ ꯍꯧꯖꯤꯛꯇꯤ ꯅꯠꯇꯦꯕ꯫ ꯂꯥꯛꯄ ꯌꯥꯏ, ꯉꯥꯏꯕꯤꯌꯨ꯫ ꯕꯤꯔꯦꯟ ꯄꯤꯕꯥꯐꯝ ꯅꯠꯇꯦ ꯃꯥ ꯑꯣꯏꯔꯤꯁꯦ꯫ ꯃꯥꯒꯤ ꯅꯨꯃꯤꯠ ꯑꯃ ꯂꯩꯔꯝꯒꯅꯤ, ꯃꯔꯥꯏꯕꯛꯇ ꯇꯣꯛꯑꯣ ꯍꯥꯏꯕ꯫ ꯑꯗꯨꯒꯤ ꯅꯨꯃꯤꯠꯇ ꯃꯔꯥꯏ ꯂꯣꯏꯖꯅꯤ꯫ ꯑꯗꯨꯒ ꯁꯤꯒꯤ ꯂꯩꯔꯤꯕ ꯀꯝꯃꯨꯅꯦꯜ ꯔꯥꯏꯑꯣꯠꯁꯤꯒ ꯃꯔꯤ ꯂꯩꯅꯅ ꯕꯤꯔꯦꯟ ꯂꯧꯊꯣꯛꯅꯕ ꯍꯣꯠꯅꯔꯕꯗꯤ ꯁꯤꯕ ꯁꯦꯅꯥꯅ ꯁꯤꯗ꯭ꯔꯤ ꯐꯥꯎꯕ ꯃꯗꯨ ꯂꯦꯞꯀꯅꯦꯕ꯫ ꯑꯗꯨꯒ ꯒꯚꯔꯟꯃꯦꯟ ꯊꯨꯒꯥꯏꯅꯤꯡꯕꯗꯒꯤ, ꯑꯗꯨꯒ CMꯕꯨ, ꯑꯗꯒꯤ ꯒꯚꯔꯟꯃꯦꯟꯁꯤꯕꯨ ꯇꯨꯍꯜꯂꯒ PR ꯂꯥꯛꯑꯒ ꯃꯗꯨꯒ ꯃꯗꯨꯗꯒꯤ ꯂꯥꯛꯄ ꯀꯟꯁꯤꯀ꯭ꯋꯦꯟꯁꯇꯣ ꯃꯗꯨ ꯀꯔꯤꯅꯣ ꯈꯪꯗꯕꯗꯨ, ꯑꯗꯨꯒꯤ ꯄꯣꯠꯇꯨ ꯂꯥꯛꯍꯟꯅꯤꯡꯕꯒꯤ ꯕꯥꯇꯣꯟ ꯇꯧꯅꯤꯡꯕ ꯃꯤ ꯃꯌꯥꯝ ꯑꯃ ꯂꯩ꯫ ꯃꯁꯤꯒꯨꯝꯕ ꯆꯔꯛ ꯆꯍꯤꯡꯅꯕꯁꯤ ꯍꯧꯖꯤꯛ ꯁ꯭ꯇꯣꯞ, ꯃꯁꯤ ꯑꯩꯈꯣꯏ ꯃꯥꯡꯗ ꯇꯥꯔꯤꯕꯁꯤ ꯃꯩ ꯆꯥꯛꯄꯁꯦ, ꯃꯁꯤ ꯍꯥꯟꯅ ꯃꯨꯊꯠꯅꯕ ꯍꯣꯠꯅꯁꯤ꯫ ꯒꯚꯔꯟꯃꯦꯟꯁꯨ ꯑꯩꯈꯣꯏ ꯂꯩꯖꯈꯤꯁꯅꯨ, ꯕꯤꯔꯦꯟꯁꯨ ꯃꯥꯒꯤ ꯄꯤꯕꯥꯐꯝ ꯅꯠꯇꯦ, ꯅꯣꯡꯃ ꯅꯠꯇ꯭ꯔꯒ ꯅꯣꯡꯃ ꯃꯥꯒꯤ ꯃꯇꯝ ꯂꯥꯛꯆꯒꯅꯤ꯫ ꯃꯥꯕꯨ ꯂꯧꯊꯣꯛꯅꯕ ꯍꯣꯠꯅꯕꯗ ꯑꯗꯣꯝ ꯑꯗꯣꯝꯒꯤ ꯃꯇꯝ ꯃꯥꯡꯒꯅꯨ, ꯃꯩ ꯃꯨꯊꯠꯅꯕ ꯍꯣꯠꯅꯕꯗ ꯑꯗꯣꯝ ꯑꯗꯣꯝꯒꯤ ꯋꯥꯈꯜ ꯊꯥꯗꯕꯤꯌꯨ꯫ ꯑꯩꯈꯣꯏꯁꯨ ꯃꯩ ꯃꯨꯊꯠꯅꯕ ꯍꯣꯠꯅꯕꯗ ꯑꯗꯣꯝꯗ ꯑꯩꯈꯣꯏ ꯋꯥꯈꯜ ꯆꯪꯉꯤ꯫ ꯑꯩ ꯃꯟꯗꯦ ꯅꯨꯃꯤꯠꯇ ꯑꯩ ꯑꯦꯛꯅꯥꯊ ꯁꯤꯟꯗꯦ, ꯑꯣꯅꯔꯦꯕꯜ CM ꯃꯍꯥꯔꯥꯁꯇ꯭ꯔꯅ ꯑꯩꯉꯣꯟꯗ ꯀꯧꯔꯦ꯫ ꯃꯅꯤꯄꯨꯔꯒꯤ ꯍꯧꯖꯤꯛ ꯂꯩꯔꯤꯕ ꯑꯩꯈꯣꯏꯒꯤ ꯔꯤꯂꯤꯐ ꯀꯦꯝꯞ ꯃꯌꯥꯝꯁꯤꯡꯁꯤꯗ ꯗꯥꯟ ꯈꯔ ꯇꯧꯅꯅꯕ ꯄꯩꯁꯥ ꯈꯔ ꯗꯣꯅꯦꯠ ꯇꯧꯒꯅꯤ ꯍꯥꯏꯕꯒꯤ ꯑꯩ ꯆꯠꯀꯗꯧꯔꯦ꯫ ꯑꯗꯨꯒ ꯍꯣꯝ ꯃꯤꯅꯤꯁꯇꯔ ꯎꯅꯕꯒꯤ ꯑꯗꯨꯒꯤ ꯅꯨꯡꯉꯥꯏꯕ ꯄꯥꯎꯗꯨꯃ ꯑꯩ ꯉꯁꯥꯏ ꯃꯤꯌꯥꯝ ꯊꯝꯖꯈ꯭ꯔꯦ꯫ ꯑꯗꯨꯒ ꯇꯣꯉꯥꯟ ꯇꯣꯉꯥꯟꯕ ꯔꯤꯂꯤꯐ ꯀꯦꯝꯞꯁꯤꯡꯗꯒꯤ ꯂꯧꯈꯠꯂꯒ ꯂꯩꯔꯤꯕ ꯑꯩꯈꯣꯏꯒꯤ ꯄ꯭ꯔꯦꯒꯅꯦꯟꯠ, ꯑꯩꯈꯣꯏꯒꯤ ꯏꯆꯜ ꯏꯆꯦ ꯏꯃꯥ ꯀꯣ, ꯑꯩꯈꯣꯏꯒꯤ 46 ꯂꯣꯝ ꯂꯩꯕꯗꯨꯗ ꯃꯤꯔꯣꯟꯕꯤ, ꯑꯩꯈꯣꯏ ꯁꯣꯏꯗꯅ ꯑꯩꯈꯣꯏ ꯁꯤꯕ ꯁꯦꯅꯥꯅ ꯑꯩꯈꯣꯏ ꯋꯨꯃꯦꯟ ꯐ꯭ꯔꯟꯠ ꯇꯧꯔꯒ ꯑꯩꯈꯣꯏ ꯑꯉꯝꯕ ꯊꯥꯛꯇ ꯆꯪꯕ ꯄꯣꯠ ꯈꯔꯗꯤ ꯑꯩꯈꯣꯏ ꯑꯊꯨꯕ ꯃꯇꯝꯗ ꯑꯩꯅ ꯕꯣꯝꯕꯦꯗꯒꯤ ꯊꯣꯛꯂꯛꯑꯀꯥꯟꯗ ꯑꯩꯈꯣꯏ ꯃꯇꯦꯡ ꯄꯥꯡꯒꯅꯤ꯫ ꯑꯗꯨꯒ ꯂꯣꯏꯅꯅ ꯀꯦꯝꯞꯁꯤꯡꯗ ꯑꯩꯈꯣꯏ ꯑꯋꯥꯠꯄꯁꯤꯡ ꯑꯩꯈꯣꯏ ꯃꯇꯦꯡ ꯄꯥꯡꯒꯅꯤ꯫ ꯑꯗꯣ ꯑꯔꯣꯏꯕ ꯑꯣꯏꯅ ꯑꯩꯅ ꯄ꯭ꯔꯖꯥ ꯄꯨꯝꯅꯃꯛꯇ ꯊꯝꯖꯅꯤꯡꯕꯁꯤ, ꯑꯩꯈꯣꯏ ꯑꯩꯒꯤ ꯏꯃꯨꯡ ꯃꯅꯨꯡ ꯌꯧꯔꯛꯇ꯭ꯔꯤ ꯍꯥꯏꯗꯅ ꯂꯩꯊꯣꯛꯄꯒꯤ ꯊꯕꯛꯁꯦ ꯃꯗꯨꯒꯤ ꯃꯇꯝ ꯂꯣꯏꯔꯦ꯫ ꯍꯧꯖꯤꯛꯁꯦ ꯑꯩꯈꯣꯏ ꯄꯨꯟꯅ ꯄꯨꯟꯅ ꯐꯝꯃꯒ ꯋꯥꯔꯤ ꯁꯥꯟꯅꯕ ꯃꯇꯝ ꯑꯣꯏꯔꯦ, ꯑꯗꯨꯒ ꯑꯔꯣꯟ ꯑꯊꯨꯞ ꯉꯥꯛꯅꯕ ꯃꯇꯝ ꯑꯣꯏꯔꯦ꯫ ꯑꯗꯨꯒ ꯍꯧꯖꯤꯛ ꯂꯩꯔꯤꯕ ꯑꯩꯈꯣꯏꯒꯤ ꯇꯣꯔꯕꯨꯡꯒꯤ ꯄꯣꯠꯁꯤ ꯀꯣꯔꯠꯅ ꯑꯩꯈꯣꯏꯒꯤ ꯁ꯭ꯇꯦꯇꯁ ꯀꯣ ꯊꯝꯃꯤꯕꯁꯦ, ꯃꯁꯤꯒꯤꯁꯤ ꯃꯣꯏ ꯐꯨꯝꯕ ꯌꯥꯔꯔꯣꯏ ꯍꯥꯏꯕ ꯅꯠꯇꯦ꯫ ꯍꯧꯖꯤꯛ ꯃꯣꯏꯅ ꯇꯥꯜꯂꯤꯕ ꯗꯤꯃꯥꯟ ꯄꯨꯝꯅꯃꯛꯁꯦ ꯑꯩꯈꯣꯏꯒꯤ ꯃꯩꯇꯩꯗ ꯇꯥꯟꯒꯗꯕ ꯗꯤꯃꯥꯟ ꯅꯠꯇꯦ꯫ ꯃꯣꯏꯅ ꯇꯥꯜꯂꯤꯕ ꯗꯤꯃꯥꯟ ꯄꯨꯝꯅꯃꯛꯁꯦ ꯁꯦꯟꯇꯔ ꯑꯃꯗꯤ ꯁ꯭ꯇꯦꯠ ꯒꯣꯔꯃꯦꯟꯒꯤ ꯊ꯭ꯔꯨꯗ ꯇꯥꯟꯒꯗꯕ ꯉꯥꯛꯇꯅꯤ꯫ ꯑꯩꯈꯣꯏꯒꯤ ꯄ꯭ꯔꯖꯥꯗ ꯇꯥꯟꯒꯗꯕ ꯗꯤꯃꯥꯟ ꯅꯠꯇꯦ꯫ ꯑꯗꯨꯒ ꯍꯧꯖꯤꯛꯀꯤ ꯂꯩꯔꯤꯕ ꯑꯩꯈꯣꯏꯒꯤ ꯇꯣꯔꯕꯨꯡꯒꯤ ꯃꯐꯝꯁꯤꯗ ꯐꯨꯝꯒꯅꯤ ꯍꯥꯏꯕꯁꯤꯗꯤ ꯃꯅꯤꯄꯨꯔ ꯃꯤꯌꯥꯝꯁꯤꯡꯁꯤꯒꯤ ꯃꯅꯨꯡꯗ ꯑꯃꯐꯥꯎ ꯍꯤꯡꯉꯤꯕꯒꯤ ꯃꯅꯨꯡꯗꯗꯤ ꯃꯁꯤ ꯁꯨꯡꯉꯝ ꯉꯝꯃꯣꯏ꯫ ꯉꯝꯗꯅꯅꯕꯁꯨ ꯍꯣꯠꯅꯒꯅꯤ, ꯆꯞ ꯆꯥꯅꯁꯨ ꯊꯦꯡꯅꯒꯅꯤ ꯑꯩꯈꯣꯏ ꯄꯨꯝꯅꯃꯛꯅ꯫ ꯑꯗꯨꯒ ꯑꯇꯩ ꯑꯇꯣꯞꯄ ꯖꯒꯥꯗ ꯅꯠꯇ꯭ꯔꯒꯅ ꯑꯇꯩ ꯑꯇꯣꯞꯄ ꯃꯐꯝꯗ ꯐꯨꯝꯃꯒꯁꯨ ꯄꯨꯂꯞ ꯐꯨꯝꯕꯒꯤ ꯊꯕꯛꯁꯦ ꯁ꯭ꯇꯦꯠ ꯒꯣꯔꯃꯦꯟꯅ ꯑꯌꯥꯕ ꯄꯤꯕꯤꯔꯣꯏꯗꯕꯅꯤ꯫ ꯍꯧꯖꯤꯛ ꯂꯩꯔꯤꯕ ꯑꯩꯈꯣꯏꯒꯤ ꯇ꯭ꯔꯦꯟꯁꯤꯗ FIR ꯂꯣꯁꯁꯦ ꯑꯩꯈꯣꯏꯒꯤ ꯉꯁꯤꯒꯤ ꯑꯩꯈꯣꯏꯒꯤ ꯆꯍꯤ 70 ꯁꯨꯔꯕ ꯑꯍꯜ ꯑꯃ ꯊꯥꯡꯅ ꯌꯥꯜꯂꯒ ꯅꯣꯡꯃꯩꯅ ꯀꯥꯞꯄꯒ ꯍꯥꯠꯄ, ꯃꯥꯏ ꯃꯆꯥꯅꯨꯄꯥ ꯕꯤꯗꯦꯕ ꯑꯃ ꯍꯥꯠꯄ, ꯑꯗꯨꯒ ꯊꯪꯅꯔꯤꯕ ꯗ꯭ꯔꯥꯏꯚꯔ ꯑꯃꯁꯨ ꯍꯥꯠꯄꯁꯦ, ꯃꯁꯤꯒꯤ ꯄꯣꯠꯁꯤ ꯁ꯭ꯄꯤꯁꯦꯜꯂꯤ ꯃꯁꯤꯃ FIR ꯂꯣꯁ ꯇꯧꯔꯒ ꯀꯔꯝꯍꯥꯏꯅ ꯊꯣꯛꯏꯕꯅꯣ ꯍꯥꯏꯕ ꯊꯤꯒꯠꯍꯧꯗ꯭ꯔꯒꯗꯤ ꯇꯣꯉꯥꯟꯕ ꯑꯇꯣꯞꯄ ꯏꯁꯨ ꯑꯃꯁꯨ ꯌꯥꯎꯔꯛꯄ ꯌꯥꯏ ꯍꯥꯏꯅ ꯑꯩꯒꯤ ꯋꯥꯈꯜꯗ ꯐꯥꯎꯋꯦ꯫ ꯏꯃꯤꯗꯤꯌꯦꯠꯂꯤ ꯃꯁꯤꯃ FIR ꯂꯣꯁ ꯇꯧꯕꯤꯌꯣ꯫ ꯂꯣꯏꯅꯅ ꯌꯥꯝꯅ ꯑꯩꯈꯣꯏꯒꯤ ꯍꯩꯁꯤꯡꯉꯕ ꯑꯗꯨꯒꯨꯝꯕ ꯔꯤꯇꯥꯌꯔ ꯖꯖ ꯑꯃꯅ ꯃꯁꯤ ꯏꯟꯀ꯭ꯋꯥꯏꯔꯤ ꯀꯃꯤꯁꯟ ꯑꯃ ꯁꯦꯝꯕꯤꯌꯣ꯫ ꯑꯗꯨꯒ ꯃꯃꯥꯡꯗꯁꯨ ꯑꯗꯨꯋꯥꯏꯗ ꯑꯩꯈꯣꯏꯒꯤ ꯅꯪꯒꯤ ꯁ꯭ꯀꯣꯔꯄꯤꯌꯣ ꯑꯃꯗ ꯕꯣꯝ ꯄꯣꯈꯥꯏꯕꯗ ꯃꯤꯌꯥꯝꯒꯤ ꯄꯨꯟꯁꯤꯗ ꯇꯦꯝꯁꯤꯡꯅꯕ ꯄꯣꯠ ꯑꯃ ꯊꯣꯛꯈ꯭ꯔꯦ꯫ ꯑꯗꯨꯒꯤ ꯄꯣꯠꯇꯨ ꯃꯔꯤ ꯂꯩꯅꯔꯝꯕ ꯌꯥꯏ꯫ ꯑꯗꯨꯅ ꯌꯥꯝꯅ ꯄꯨꯟꯅ ꯄꯨꯟꯁꯤꯜꯂꯕꯗ ꯃꯁꯤꯒꯤ ꯄꯣꯠꯁꯤꯃ ꯑꯩ ꯇꯧꯍꯟꯅꯤꯡꯉꯤ꯫ ꯑꯗꯨꯒ ꯇꯝꯄꯥꯛꯇꯗ ꯂꯣ ꯏꯟꯐꯣꯔꯁ ꯇꯧꯒꯅꯨ, ꯆꯤꯡꯗꯁꯨ ꯂꯣ ꯂꯩ ꯍꯥꯏꯕ ꯇꯥꯛꯄꯤꯌꯨ꯫ ꯑꯗꯨꯒ ꯑꯣꯛꯇꯣꯕꯔ ꯐꯥꯎꯁꯦ ꯄꯣꯄꯤ ꯄ꯭ꯂꯥꯟ ꯇꯧꯔꯤꯕ ꯀꯥꯡꯕꯨꯅ ꯄꯣꯄꯤ ꯃꯥꯡꯗꯅꯅꯕ ꯍꯣꯠꯅꯕꯗ ꯆꯤꯡꯈꯣꯡ ꯆꯤꯡꯌꯥꯗ ꯁꯥꯔꯤꯕ ꯕꯪꯀꯔꯁꯤꯡꯁꯦ ꯏꯃꯤꯗꯤꯌꯦꯠꯂꯤ ꯗꯤꯁꯃꯦꯟꯇꯜ ꯇꯧꯕꯤꯌꯨ꯫ ꯇꯥꯃꯣ, ꯃꯔꯛ ꯊꯠꯂꯒ ꯑꯩꯈꯣꯏꯒꯤ ꯍꯧꯖꯤꯛ ꯑꯩꯈꯣꯏ NRCꯒꯤ ꯑꯆꯧꯕ ꯏꯁꯨ ꯑꯃ ꯂꯥꯛꯑꯦꯀꯣ꯫ NRCꯒꯤ ꯃꯇꯥꯡꯁꯤꯗꯗꯤ ꯁꯤꯕ ꯁꯦꯅꯥꯒꯤ ꯑꯣꯏꯕ ꯀꯔꯤ ꯁ꯭ꯇꯦꯟ ꯂꯩ? NRCꯁꯦ ꯑꯩꯈꯣꯏ ꯏꯝꯄ꯭ꯂꯤꯃꯦꯟꯁꯤ ꯐꯖꯅ ꯇꯧꯗꯕꯅꯤ꯫ ꯃꯁꯤ ꯑꯩꯈꯣꯏꯗꯤ ꯁꯤꯕ ꯁꯦꯅꯥꯗꯤ ꯉꯁꯤꯗꯤ ꯆꯍꯤ 3ꯒꯤ ꯃꯃꯥꯡꯗꯒꯤ ꯑꯩꯈꯣꯏꯗꯤ ꯂꯥꯎꯕ ꯍꯧꯈ꯭ꯔꯦ꯫ ꯑꯗꯨꯅ NRCꯁꯦ ꯃꯁꯤ ꯅꯠꯇꯅ ꯑꯩꯈꯣꯏ ꯀꯔꯤꯒꯨꯝꯕ ꯑꯝꯇ ꯑꯩꯈꯣꯏ ꯃꯁꯤꯗ ꯑꯩꯈꯣꯏꯒꯤ ꯅꯦꯛꯁ ꯖꯦꯅꯦꯔꯦꯁꯟ ꯀꯟꯅꯅꯕ ꯑꯇꯩ ꯑꯇꯣꯞꯄ ꯑꯜꯇꯔꯅꯦꯇꯤꯞ ꯃꯤꯟꯁ ꯂꯩꯇꯦ꯫ ꯑꯗꯨꯅ NRCꯁꯦ ꯏꯃꯤꯗꯤꯌꯦꯠꯂꯤ ꯑꯩꯈꯣꯏ ꯃꯈꯣꯡ ꯃꯈꯨꯠ ꯃꯃꯤꯠ ꯄꯥꯜꯍꯟꯕ, ꯃꯌꯥ ꯊꯧꯍꯟꯕ, ꯐꯖꯅ ꯐꯪꯁꯟ ꯇꯧꯍꯟꯕ, ꯏꯝꯄ꯭ꯂꯤꯃꯦꯟ ꯇꯧꯕ, ꯃꯗꯨ ꯗꯔꯀꯥꯔ ꯌꯥꯝꯅ ꯆꯪꯉꯦ꯫ ꯃꯗꯨ ꯅꯠꯇ꯭ꯔꯕꯗꯤ ꯑꯩꯈꯣꯏ ꯃꯅꯤꯄꯨꯔꯒꯤ ꯍꯧꯖꯤꯛꯀꯤ ꯄꯤꯛꯈ꯭ꯔꯕ ꯂꯝꯁꯤꯗ ꯑꯩꯈꯣꯏꯒꯤ ꯉꯁꯤꯐꯥꯎꯒꯤ ꯃꯅꯨꯡꯗ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯍꯣꯝꯂꯦꯟ ꯇꯥꯟꯕ, ꯁ꯭ꯇꯦꯠꯂꯦꯟ ꯇꯥꯟꯕ, ꯑꯗꯨꯒ ꯏꯄꯥ ꯏꯄꯨꯅ ꯊꯅꯝꯕ ꯂꯝꯈꯩ ꯊꯨꯒꯥꯏꯅꯅꯕ ꯍꯣꯠꯅꯕꯁꯦ ꯉꯁꯤꯐꯥꯎꯗ ꯑꯍꯤꯡ ꯅꯨꯡꯊꯤꯟ ꯂꯦꯞꯇꯅ ꯆꯠꯊꯔꯤꯕꯁꯦ, ꯃꯁꯤꯗꯒꯤ ꯑꯃꯠꯇ ꯉꯥꯏꯔꯕ ꯀꯟꯅꯕ ꯎꯄꯥꯏꯗꯤ ꯑꯩꯈꯣꯏ NRCꯅꯦꯕ꯫ ꯑꯣꯀꯦ, ꯇꯥꯃꯣ, ꯃꯇꯝꯁꯨ ꯂꯣꯏꯁꯤꯜꯂꯛꯑꯦ꯫ ꯂꯣꯏꯁꯤꯜꯂꯛꯄꯗ ꯑꯩꯈꯣꯏ ꯁꯣꯂꯨꯁꯟꯁꯤ ꯍꯧꯖꯤꯛ ꯂꯩꯔꯤꯕ ꯁꯤꯆꯨꯋꯦꯁꯟꯁꯤ ꯊꯥ 3 ꯍꯦꯜꯂꯦ, ꯅꯨꯃꯤꯠ 92ꯅꯤ ꯁꯨꯔꯦ꯫ ꯀꯃꯥꯏꯅ ꯇꯧꯗꯅ ꯑꯩꯈꯣꯏ ꯃꯁꯤꯒꯤ ꯄꯤꯁꯐꯨꯜ ꯀꯃꯥꯏꯅ ꯄꯨꯔꯛꯀꯅꯤ, ꯀꯃꯥꯏꯅ ꯅꯣꯔꯃꯦꯜꯁꯤ ꯄꯨꯔꯛꯀꯅꯤ, ꯁꯨꯃꯥꯏꯅ ꯇꯧꯔꯒꯗꯤ ꯑꯩꯈꯣꯏ ꯃꯅꯤꯄꯨꯔꯗ ꯄꯨꯔꯛꯄ ꯌꯥꯏ ꯍꯥꯏꯕ, ꯁꯨꯃꯥꯏꯅ ꯄꯨꯔꯒꯗꯤ, ꯑꯗꯩ ꯇꯣꯉꯥꯟ ꯇꯣꯉꯥꯟꯕ ꯑꯩꯈꯣꯏ MLA ꯄꯥꯎꯔꯤꯂꯥꯟ ꯍꯥꯎꯀꯤꯞꯅ ꯐꯣꯡꯗꯣꯛꯈꯤꯕ ꯇꯣꯉꯥꯟ ꯇꯣꯉꯥꯟꯕ ꯇꯦꯔꯤꯇꯣꯔꯤ, ꯌꯨꯅꯤꯌꯟ ꯇꯦꯔꯤꯇꯣꯔꯤ ꯑꯍꯨꯝ ꯂꯩꯕ, ꯅꯥꯒꯥꯒꯤ ꯑꯃ, ꯀꯨꯀꯤꯒꯤ ꯑꯃ, ꯃꯩꯇꯩꯒꯤ ꯑꯃꯒ ꯂꯩꯕ ꯀꯥꯏꯅ ꯃꯌꯥꯝ ꯐꯣꯡꯗꯣꯛꯄ ꯃꯌꯥꯝ ꯑꯃ ꯂꯩꯔꯤ꯫ ꯁꯤꯕ ꯁꯦꯅꯥꯒꯤ ꯃꯤꯠꯌꯦꯡꯗ ꯃꯅꯤꯄꯨꯔꯒꯤ ꯍꯧꯖꯤꯛ ꯂꯩꯔꯤꯕ ꯏꯁꯨꯁꯤ ꯁꯣꯂꯨꯁꯟ ꯑꯃ, ꯅꯣꯔꯃꯦꯜꯁꯤ ꯑꯃ, ꯄꯤꯁ ꯑꯃ ꯔꯦꯁꯇꯣꯔ ꯇꯧꯒꯦ ꯍꯥꯏ ꯇꯥꯔꯗꯤ ꯀꯔꯤ ꯇꯧꯕ ꯃꯊꯧ ꯇꯥꯏ ꯍꯥꯏꯕꯗꯣ ꯇꯥꯃꯣ ꯑꯃꯨꯛ ꯊꯝꯕꯤꯌꯨ꯫ ꯅꯤꯡꯊꯧꯒꯤ ꯃꯇꯝꯗꯒꯤ ꯂꯩꯔꯝꯕ ꯀꯨꯀꯤ ꯈꯣꯡꯁꯥꯏ ꯀꯣ꯫ ꯀꯨꯀꯤ ꯈꯣꯡꯁꯥꯏꯗ ꯑꯩ ꯗꯥꯏꯔꯦꯛꯂꯤ ꯑꯄꯤꯜ ꯑꯃꯗꯤ ꯏꯟꯚꯥꯏꯠ ꯇꯧꯖꯔꯤ꯫ ꯑꯗꯨꯒ ꯌꯥꯔꯒꯗꯤ ꯑꯩꯈꯣꯏꯒꯤ ꯂꯩꯔꯤꯕ ꯀꯨꯀꯤꯒꯤ ꯅꯤꯡꯊꯧꯁꯤꯡꯁꯤ, ꯀꯨꯀꯤꯒꯤ ꯅꯤꯡꯊꯧꯁꯤꯡꯁꯤ ꯑꯩꯈꯣꯏꯒꯤ ꯃꯩꯇꯩꯒꯤ ꯅꯤꯡꯊꯧ, ꯑꯩꯈꯣꯏꯒꯤ ꯏꯅꯤꯡꯊꯧ ꯁꯅꯥꯖꯥꯎꯕ ꯀꯣ, ꯒ ꯂꯣꯏꯅꯅ ꯑꯩꯈꯣꯏ ꯇꯞꯅ ꯏꯪꯅ ꯑꯩꯈꯣꯏ ꯀꯅꯥꯅ ꯕꯔꯃꯥꯗꯒꯤ ꯆꯪꯉꯛꯄꯅꯣ, ꯀꯅꯥꯅ ꯍꯥꯟꯅ ꯂꯩꯕꯅꯣ, ꯃꯗꯨ ꯇꯧꯔꯒ ꯑꯩꯈꯣꯏꯒꯤ ꯅꯤꯡꯊꯧꯁꯤꯡꯗꯨꯒ ꯌꯥꯅꯔꯒ ꯃꯄꯥꯟꯗꯒꯤ ꯂꯥꯛꯄ ꯄꯤꯌꯣꯔꯂꯤ ꯆꯤꯟ ꯀꯨꯀꯤ ꯏꯂꯤꯒꯦꯜ ꯃꯥꯏꯒ꯭ꯔꯦꯟꯠꯁ ꯃꯌꯥꯝꯁꯤꯡꯁꯦ, ꯃꯁꯤꯒꯤ ꯃꯌꯥꯝꯁꯤꯡꯁꯦ ꯑꯩꯈꯣꯏꯅ ꯗꯤꯄꯣꯔꯠ ꯇꯧꯈꯤꯕ꯫ ꯑꯗꯨꯒ ꯂꯩꯔꯤꯕ ꯍꯥꯟꯅꯒꯤ ꯑꯩꯈꯣꯏꯒꯤ ꯀꯨꯀꯤ ꯏꯆꯤꯟ ꯏꯅꯥꯎꯁꯤꯡꯁꯦ, ꯃꯁꯤꯒꯤ ꯑꯩꯈꯣꯏꯒꯤ ꯀꯩꯅꯣꯁꯤ, ꯃꯈꯣꯏꯅ ꯍꯥꯟꯅ ꯂꯩꯔꯝꯕ ꯖꯒꯥꯁꯦ ꯑꯩꯈꯣꯏꯒꯤ, ꯃꯁꯤꯅ ꯑꯩꯈꯣꯏꯅ ꯂꯧꯔꯨꯔꯒ ꯃꯣꯏꯒꯤ ꯖꯒꯥꯗ ꯊꯝꯕꯤꯕ꯫ ꯑꯗꯨꯒ ꯑꯩꯈꯣꯏꯒꯤ ꯃꯩꯇꯩꯁꯨ ꯃꯣꯏꯅ ꯑꯃꯨꯛ ꯄꯨꯔꯛꯑꯒ, ꯃꯣꯏꯅ ꯑꯃꯨꯛ ꯂꯧꯕ ꯂꯥꯛꯑꯒ ꯃꯣꯏ ꯑꯩꯈꯣꯏꯒꯤ ꯆꯨꯔꯆꯥꯟꯄꯨꯔꯒꯨꯝꯕ ꯍꯥꯏꯇꯥꯔꯦꯅꯦ, ꯃꯣꯔꯦꯒꯨꯝꯕ, ꯑꯗꯨꯗꯒ ꯊꯝꯗꯅ ꯑꯩꯈꯣꯏꯒꯤ ꯑꯩꯈꯣꯏꯒꯤ ꯇ꯭ꯔꯁ ꯗꯤꯐꯤꯁꯤꯠꯁꯦ, ꯊꯥꯖꯅꯕ ꯃꯥꯡꯕꯁꯦ ꯍꯟꯖꯤꯟꯅꯅꯕ ꯍꯣꯠꯅꯕꯗ ꯅꯤꯡꯊꯧꯁꯤꯡ ꯐꯝꯃꯤꯟꯅꯕ, ꯑꯗꯨꯒ ꯀꯝꯃꯨꯅꯤꯇꯤꯒꯤ ꯂꯤꯗꯔꯁꯤꯡ ꯐꯝꯃꯤꯟꯅꯕ, ꯑꯗꯨꯒ ꯑꯍꯜ ꯑꯣꯏꯔꯕ ꯑꯩꯈꯣꯏꯒꯤ ꯑꯍꯟꯁꯤꯡ ꯐꯝꯃꯤꯟꯅꯕ ꯌꯥꯝꯅꯃꯛ ꯇꯉꯥꯏ ꯐꯗ꯭ꯔꯦꯕ꯫ ꯑꯗꯨ ꯅꯠꯇꯅ ꯍꯧꯖꯤꯛ ꯂꯩꯔꯤꯕ ꯇ꯭ꯔꯦꯟꯁꯤꯗ ꯊꯥꯖꯅꯗꯕꯅ ꯃꯥꯡꯗ ꯊꯝꯃꯕꯅꯤꯅ ꯑꯩꯈꯣꯏ ꯃꯁꯤꯒꯤ ꯆꯞ ꯆꯥꯕ ꯑꯩꯈꯣꯏ ꯂꯥꯛꯀꯅꯤ, ꯑꯗꯒꯤ ꯑꯩꯈꯣꯏ ꯊꯨꯡꯒꯅꯤ, ꯑꯗꯨꯒ ꯂꯝꯕꯤꯗ ꯁꯨꯃꯥꯏꯅ ꯇꯧꯁꯤ ꯍꯥꯏꯕ ꯑꯗꯨꯒꯤ ꯄꯣꯠ ꯑꯃꯗ ꯁꯔꯀꯥꯔꯅ ꯃꯇꯤꯛ ꯆꯥꯅ ꯉꯥꯛ ꯁꯦꯟ ꯇꯧꯔꯒ ꯐꯝꯃꯤꯟꯅꯕꯒꯤ ꯇꯥꯟꯖꯥ ꯑꯃ ꯄꯤꯗ꯭ꯔꯗꯤ ꯌꯥꯔꯣꯏ꯫ ꯁꯦꯀꯨꯔꯤꯇꯤ ꯃꯇꯤꯛ ꯆꯥꯅ ꯉꯥꯛꯑꯒ ꯑꯩꯈꯣꯏ ꯐꯝꯃꯤꯟꯅꯕꯒꯤ ꯇꯥꯟꯖꯥ ꯑꯃ ꯂꯧꯗ꯭ꯔꯕꯗꯤ ꯍꯟꯗꯛꯀꯤ ꯖꯦꯅꯦꯔꯦꯁꯟꯁꯦ ꯃꯁꯤꯗ ꯑꯩꯈꯣꯏ ꯍꯧꯖꯤꯛꯀꯤ ꯔꯥꯏꯑꯣꯠꯁꯦ ꯃꯁꯤ ꯑꯉꯥꯡ ꯄꯤꯛꯄ ꯄꯤꯛꯄ ꯆꯍꯤ 4-5 ꯁꯨꯕꯗꯩꯅ ꯃꯥꯒꯤ ꯕ꯭ꯔꯦꯟꯁꯤꯗ ꯂꯩꯈ꯭ꯔꯤꯕ ꯁ꯭ꯀꯦꯁꯁꯦ, ꯍꯤꯡꯈ꯭ꯔꯤꯕ ꯆꯈꯩꯁꯦ, ꯃꯁꯤ ꯃꯨꯊꯠꯄ ꯌꯥꯔꯣꯏ꯫ ꯅꯦꯛꯁ ꯖꯦꯅꯦꯔꯦꯁꯟ ꯑꯃꯒꯤ ꯃꯇꯨꯡꯗꯗꯤ ꯇꯤꯟꯅꯕ ꯌꯥꯔꯛꯄ ꯌꯥꯏ꯫ ꯍꯟꯗꯛꯀꯤꯁꯤꯗ ꯈꯣꯡꯅ ꯆꯠꯂꯤꯕ ꯃꯔꯣꯟ ꯊꯣꯛꯑꯕ ꯑꯉꯥꯡꯗꯒꯤꯅ ꯑꯍꯟ ꯐꯥꯎꯗꯤ ꯊꯥꯖꯅꯗꯕ ꯂꯩꯔꯅꯦꯕ꯫ ꯃꯁꯤꯒꯤ ꯊꯥꯖꯅꯗꯕ ꯃꯥꯡꯕꯁꯦ ꯚꯦꯔꯤ ꯂꯣꯁ, ꯑꯩꯈꯣꯏꯒꯤ ꯗꯤꯕꯂꯞꯃꯦꯟꯗ ꯚꯦꯔꯤ ꯂꯣꯁ꯫ ꯑꯗꯨꯒ ꯑꯣꯅꯔꯦꯕꯜ ꯄ꯭ꯔꯥꯏꯝ ꯃꯤꯅꯤꯁꯇꯔꯒꯤ ꯃꯪꯗꯤ G20ꯒꯤ ꯁꯤꯗ ꯁꯝꯃꯤꯠꯁꯤꯗ ꯃꯥꯅ ꯄ꯭ꯔꯁꯤꯗꯦꯟꯒꯤ ꯍꯧꯖꯤꯛꯀꯤ ꯂꯩꯔꯤꯕ ꯃꯥꯒꯤ ꯏꯟꯆꯥꯔꯖꯀꯤ ꯃꯇꯝꯁꯤꯗ ꯁꯨꯄꯔ ꯏꯟꯇꯔꯅꯦꯁꯅꯦꯜ ꯍꯥꯏꯋꯦꯒꯤ ꯑꯦꯛꯁꯦꯞ ꯆꯥꯏꯅꯥꯁꯤ ꯊꯥꯗꯣꯛꯑꯝꯃꯒ ꯀꯟꯇ꯭ꯔꯤ 20ꯁꯦ ꯃꯁꯤꯒꯤ ꯕꯤꯖꯤꯅꯦꯁ ꯍꯕ ꯑꯃ ꯃꯅꯤꯄꯨꯔꯗ ꯁꯦꯝꯃꯒ ꯕꯤꯖꯤꯅꯦꯁ ꯏꯀꯣꯅꯣꯃꯤꯛ ꯄꯋꯥꯔ ꯑꯃ ꯃꯥꯒꯤ ꯁꯦꯝꯅꯕ ꯃꯪꯖꯔꯨꯕꯅꯦꯕ ꯅꯔꯦꯟꯗ꯭ꯔ ꯃꯣꯗꯤꯁꯦ꯫ ꯑꯗꯨꯅ ꯃꯥꯅ ꯕꯔꯃꯥꯗ ꯀꯔꯤꯗ ꯆꯠꯂꯒ ꯊꯣꯡ ꯌꯥꯝꯅ ꯁꯥꯈ꯭ꯔꯦ, ꯀꯣꯏꯂꯥꯁ ꯌꯥꯝꯅ ꯊꯥꯈ꯭ꯔꯦ, ꯃꯩ ꯌꯥꯝꯅ ꯊꯥꯟꯈ꯭ꯔꯦ, ꯃꯐꯝꯗꯨꯒꯤ ꯄ꯭ꯔꯖꯥꯁꯤꯡꯒꯤ ꯀꯣꯑꯣꯄꯔꯦꯁꯟ ꯐꯪꯅꯕ ꯗꯤꯕꯂꯞꯃꯦꯟ ꯐꯖꯅ ꯇꯧꯔꯦꯕ ꯃꯥꯅ꯫ ꯑꯗꯨꯕꯨ ꯍꯣꯔꯦꯁ ꯈꯪꯍꯧꯗꯅ ꯁꯤꯒꯤ ꯄꯣꯠꯁꯤ ꯂꯥꯛꯏꯕꯁꯦ, ꯃꯁꯤꯒꯤ ꯄꯣꯠꯁꯤꯗ ꯑꯀꯥꯏꯕ ꯂꯥꯛꯏꯕ ꯁꯤꯒꯤ ꯄꯣꯠꯁꯤꯗꯤ ꯒꯚꯔꯟꯃꯦꯟꯁꯤꯒꯤ, ꯑꯗꯨꯒ ꯂꯩꯔꯤꯕ ꯑꯩꯈꯣꯏꯒꯤ ꯆꯤꯟꯀꯣꯛꯀꯤ ꯑꯩꯈꯣꯏꯒꯤ ꯅꯥꯔꯀꯣꯇꯤꯛꯁ ꯗ꯭ꯔꯒꯁ ꯂꯂꯣꯟꯕ ꯀꯥꯡꯕꯨꯁꯤꯡꯁꯦ, ꯃꯁꯤꯅ ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔꯒꯤ ꯃꯪꯂꯥꯟ ꯊꯨꯒꯥꯏꯕꯅꯤ, ꯑꯗꯨꯒ ꯃꯅꯤꯄꯨꯔꯒꯤ ꯖꯦꯅꯦꯔꯦꯁꯟ, ꯇꯨꯡꯒꯤ ꯖꯦꯅꯦꯔꯦꯁꯟ ꯃꯨꯊꯠꯅꯅꯕ ꯍꯣꯠꯅꯔꯛꯄꯅꯤ꯫ ꯃꯈꯣꯏꯁꯤ ꯃꯐꯝ ꯈꯨꯗꯤꯡꯗ ꯆꯠꯅꯗ꯭ꯔꯕ ꯑꯗꯨꯝꯕ ꯀꯥꯡꯂꯨꯞ ꯑꯃꯅꯦꯕ꯫ ꯃ꯭ꯌꯥꯟꯃꯥꯔꯗ ꯆꯠꯅꯗ꯭ꯔꯕ, ꯕꯪꯒ꯭ꯂꯥꯗꯦꯁꯇ ꯆꯠꯅꯗ꯭ꯔꯕ ꯑꯗꯨꯒꯨꯝꯕ ꯀꯥꯡꯂꯨꯞ ꯑꯃꯅꯦꯕ꯫ ꯃꯇꯝ ꯑꯃꯗ ꯒꯣꯜꯗꯟ ꯇ꯭ꯔꯥꯏꯡꯒꯜꯁꯇ ꯀꯣ, ꯃꯣꯏꯁꯤ ꯄꯣꯄꯤ ꯄ꯭ꯂꯥꯟ ꯇꯧꯔꯒ ꯒꯣꯜꯗꯟ ꯇ꯭ꯔꯥꯏꯡꯒꯜꯁꯇ ꯑꯆꯧꯕ ꯆꯤꯡ ꯈꯔꯗ ꯃꯣꯏꯒꯤ ꯒꯦꯡ ꯈꯨꯄꯨꯁꯤ ꯂꯩꯔꯒ ꯋꯥꯔꯜꯗ ꯁꯄ꯭ꯂꯥꯏ ꯇꯧꯔꯝꯕꯅꯦꯕ ꯅꯝꯕꯔ 4ꯁꯦ꯫ ꯉꯁꯤꯗꯤ ꯃꯗꯨꯒꯤ ꯄꯣꯠꯇꯣ ꯃꯅꯤꯄꯨꯔꯗ ꯍꯣꯡꯉꯛꯄꯅꯦꯕ꯫ ꯃꯗꯨꯒꯤ ꯄꯣꯠꯇꯨ ꯕꯤꯔꯦꯟꯅ ꯊꯤꯡꯉꯨꯕꯗꯒꯤ ꯕꯤꯔꯦꯟ ꯍꯥꯠꯅꯅꯕ ꯍꯣꯠꯅꯔꯛꯄꯗ ꯕꯤꯔꯦꯟꯒꯤ ꯖꯥꯇꯤ ꯃꯩꯇꯩꯁꯦ ꯂꯣꯏꯅ ꯇꯨꯝꯅꯕ ꯍꯥꯠꯂꯛꯄꯅꯦꯕ꯫ ꯍꯧꯖꯤꯛ ꯏꯟꯗꯤꯌꯥ ꯒꯚꯔꯟꯃꯦꯟꯠꯅ, ꯑꯔꯣꯏꯕꯗ ꯏꯟꯗꯤꯌꯥ ꯒꯚꯔꯟꯃꯦꯟꯠꯗ ꯑꯩꯅ ꯑꯄꯤꯜ ꯇꯧꯅꯤꯡꯕꯁꯦ, ꯑꯩꯈꯣꯏꯒꯤ ꯆꯤꯟ ꯀꯨꯀꯤ ꯅꯥꯔꯀꯣꯁ, ꯑꯩꯈꯣꯏꯒꯤ ꯇꯦꯔꯣꯔꯤꯁ ꯑꯦꯒ꯭ꯔꯦꯁꯟꯁꯦ, ꯃꯁꯤ ꯃꯅꯤꯄꯨꯔꯗꯒꯤ ꯍꯦꯛ ꯃꯨꯊꯠꯇ꯭ꯔꯕ, ꯏꯟꯗꯤꯌꯥꯒꯤ ꯇꯣꯉꯥꯟ ꯇꯣꯉꯥꯟꯕ ꯃꯐꯝ ꯀꯣꯅꯥ ꯀꯣꯅꯥꯗꯁꯨ ꯗ꯭ꯔꯒꯁꯀꯤ ꯀꯩꯅꯣꯁꯤꯅ ꯆꯩꯊꯦꯡ ꯐꯪꯉꯛꯀꯅꯤ꯫ ꯄ꯭ꯂꯤꯖ, ꯃꯁꯤꯗ ꯏꯟꯗꯤꯌꯥ ꯒꯚꯔꯟꯃꯦꯟꯠꯅ ꯏꯟꯇꯔꯦꯁ ꯂꯧꯔꯒ ꯃꯣꯏꯁꯦ ꯑꯊꯨꯕ ꯃꯇꯝꯗ ꯃꯨꯊꯠꯅꯅꯕ ꯍꯣꯠꯅꯕ, ꯁ꯭ꯇꯦꯠ ꯒꯚꯔꯟꯃꯦꯟꯠꯀꯤ ꯍꯧꯖꯤꯛꯀꯤ ꯇꯧꯔꯤꯕꯁꯤꯗ ꯃꯇꯦꯡ, ꯁꯦꯟꯇ꯭ꯔꯦꯜ ꯒꯚꯔꯟꯃꯦꯟꯠꯁꯤꯡꯗꯒꯤ ꯂꯥꯛꯏꯕ ꯐꯣꯔꯁꯦꯁꯁꯤꯡꯗ ꯃꯇꯦꯡ ꯄꯥꯡꯍꯟꯕ ꯆꯪꯒꯅꯤ꯫ ꯑꯗꯨꯒ ꯑꯁꯥꯝ ꯔꯥꯏꯐꯜꯅ ꯑꯩꯈꯣꯏꯒꯤ ꯁꯨꯒꯅꯨꯒꯤ ꯄꯨꯂꯤꯁꯀꯤ ꯒꯦꯠꯇ ꯒꯥꯔꯤ ꯊꯝꯖꯤꯟꯕ, ꯑꯗꯨꯒ ꯀꯨꯀꯤ ꯃꯌꯥꯝꯅ "ꯂꯣꯡ ꯂꯤꯚ ꯑꯁꯥꯝ ꯔꯥꯏꯐꯜ" ꯀꯥꯏꯅ ꯍꯥꯏꯔꯒ ꯑꯁꯥꯝ ꯔꯥꯏꯐꯜꯒꯤ ꯑꯣꯐꯤꯁꯥꯔꯗꯨꯅ "ꯑꯩꯅ ꯀꯥꯡꯄꯣꯛꯄꯤ ꯁꯦꯞ ꯇꯧꯕꯅꯤ, ꯀꯥꯡꯆꯨꯞ ꯀꯧꯇ꯭ꯔꯨꯛ ꯁꯦꯞ ꯇꯧꯕꯅꯤ" ꯀꯥꯏꯅ ꯃꯥꯅ ꯉꯥꯡꯉꯤꯕ ꯄꯨꯝꯅꯃꯛꯁꯤ ꯏꯚꯤꯗꯦꯟꯁ ꯂꯩꯔꯕꯅꯤꯅ ꯑꯁꯥꯝ ꯔꯥꯏꯐꯜꯁꯦ ꯄ꯭ꯂꯤꯖ, ꯑꯗꯨꯒ ꯍꯟꯗꯛꯀꯤ ꯀꯣꯀꯣꯃꯤꯒꯤ ꯃꯤꯌꯥꯝꯒꯤ ꯔꯦꯂꯤꯗꯁꯨ ꯑꯁꯥꯝ ꯔꯥꯏꯐꯜ ꯂꯧꯊꯣꯛꯄꯒꯤ ꯁꯤꯒꯤ ꯑꯦꯖꯦꯟꯗꯥꯁꯤ ꯌꯥꯎꯗꯦ꯫ ꯑꯗꯣ ꯁꯤꯕ ꯁꯦꯅꯥꯅ ꯃꯤꯌꯥꯝꯒ ꯂꯣꯏꯅꯅ ꯃꯅꯤꯄꯨꯔꯗꯒꯤ ꯑꯁꯥꯝ ꯔꯥꯏꯐꯜ ꯂꯧꯊꯣꯛꯈꯤꯅꯕ ꯃꯁꯤꯃ ꯑꯩꯈꯣꯏ ꯅꯧꯍꯧꯅꯅ ꯑꯃꯨꯛꯀ ꯍꯟꯅ ꯃꯤꯌꯥꯝꯒ ꯂꯣꯏꯅꯅ ꯑꯩꯈꯣꯏ ꯉꯁꯤꯒꯤ ꯑꯩꯈꯣꯏꯒꯤ ꯅꯪꯒꯤ ꯏꯂꯥꯏꯠ ꯇꯤꯚꯤꯒꯤ ꯅꯍꯥꯛꯀꯤ ꯊ꯭ꯔꯨꯗ ꯃꯤꯌꯥꯝꯒ ꯂꯣꯏꯅꯅ ꯃꯁꯤꯃ ꯄꯥꯎꯖꯦꯜꯁꯤꯃ, ꯑꯩ ꯑꯀꯟꯕ ꯄꯥꯎꯖꯦꯜꯁꯤꯃ ꯑꯩ ꯄꯤꯖꯔꯤ꯫ Okay, thank you so much, ꯇꯥꯃꯣ꯫ ꯆꯤꯜꯂꯕ ꯃꯇꯝ ꯀꯥꯏꯊꯣꯛꯄꯤꯔꯒ ꯃꯇꯝ ꯄꯤꯕꯤꯕ ꯏꯂꯥꯏꯠ ꯇꯤꯚꯤꯗ, ꯑꯗꯨꯒ ꯏꯂꯥꯏꯠ ꯇꯤꯚꯤꯒꯤ ꯁ꯭ꯄꯦꯁꯦꯜ ꯇꯣꯛꯇ ꯁꯔꯨꯛ ꯌꯥꯕꯤꯗꯨꯅ ꯃꯅꯤꯄꯨꯔꯒꯤ ꯍꯧꯖꯤꯛ ꯂꯩꯔꯤꯕ ꯁꯤꯅꯥꯔꯤꯑꯣ, ꯀꯔꯤ ꯇꯧꯕ ꯌꯥꯕꯒꯦ, ꯁꯤꯕ ꯁꯦꯅꯥꯒꯤ ꯁ꯭ꯇꯦꯟ ꯀꯔꯤꯅꯣ, ꯐ꯭ꯌꯨꯆꯔꯗ ꯀꯔꯤ ꯑꯣꯏꯔꯛꯀꯅꯤ ꯍꯥꯏꯕ ꯌꯥꯝꯅ ꯃꯔꯤꯛ ꯆꯨꯝꯕ ꯋꯥꯐꯝ ꯊꯝꯕꯤꯕꯒꯤꯗꯃꯛ ꯇꯥꯃꯣꯕꯨ ꯍꯟꯅ ꯍꯟꯅ ꯊꯥꯒꯠꯆꯔꯤ꯫ Thank you. ꯉꯁꯤꯒꯤꯗꯤ ꯑꯗꯨꯝꯕ ꯏꯂꯥꯏꯠ ꯇꯤꯚꯤꯒꯤ ꯁ꯭ꯄꯦꯁꯦꯜ ꯇꯣꯛ ꯃꯇꯥꯡ ꯑꯁꯤꯗ ꯂꯩꯖꯔꯦ꯫ ꯃꯊꯪꯒꯤꯗ ꯄꯨꯡꯐꯝꯁꯤꯃꯛꯇꯗ, ꯆꯦꯅꯦꯜꯁꯤꯃꯛꯇꯗ ꯑꯇꯣꯞꯄ ꯑꯗꯨꯒꯨꯝꯕ ꯒꯦꯁ ꯑꯃꯃꯨꯛ ꯄꯨꯔꯒ ꯂꯥꯛꯆꯒꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫